ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯣꯁ ꯁꯃꯨꯔꯥꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯌꯨꯛ ꯑꯉꯟꯕꯅꯤ ꯊꯥꯔꯤꯛ ꯃꯪꯒꯣꯜꯁꯤꯗ ꯐꯝꯂꯒ ꯏꯁꯩ ꯉꯪꯗꯨꯅ ꯏꯟꯁꯥꯡꯗꯨ ꯁꯦꯝꯃꯤ꯫ ꯐꯖꯩꯗ ꯅꯨꯡꯁꯤꯗ ꯊꯥꯔꯤꯛ ꯍꯣ ꯅꯪꯁꯦ ꯀꯂꯛꯏꯗꯣ ꯑꯩꯗꯤ ꯅꯪꯁꯦ꯫ ꯏꯃꯥ! ꯍꯣ ꯏꯃꯥꯎ! ꯉꯁꯥꯏꯗꯤ ꯀꯧꯏꯁꯤ ꯇꯥꯗꯤ ꯋꯥꯅꯤ꯫ ꯏꯃꯥꯎ! ꯅꯪꯕꯨ ꯃꯥꯏꯗꯣ ꯁꯣꯝꯇꯝꯗ ꯂꯩꯁꯤꯟꯕꯤꯔꯣꯕ꯫ ꯏꯁꯩ ꯉꯪꯂꯝꯕ ꯂꯦꯞ ꯊꯥꯔꯤꯛ ꯏꯁꯨꯛ ꯁꯨꯛꯅ ꯃꯃꯥꯏ ꯂꯩꯊꯣꯔꯛꯏ꯫ ꯊꯣꯡꯖꯤꯜ ꯄꯥꯜꯗ ꯂꯦꯞꯂꯤꯕ ꯃꯆꯥꯅꯨꯄꯤꯗ ꯌꯦꯡꯗꯨꯅ ꯍꯥꯏꯔꯛꯏ꯫ ꯃꯁꯤꯅꯅꯦ ꯑꯗꯨꯝ ꯍꯦꯛ ꯌꯦꯠꯂꯗꯧꯅꯤ, ꯀꯔꯤ ꯇꯧꯔꯒꯦ? ꯂꯥꯏꯖ ꯅꯣꯛꯃꯤ ꯅꯣꯛꯃꯤ ꯃꯃꯥꯗ ꯌꯦꯡꯗꯨꯅ ꯑꯃꯨꯛ ꯍꯥꯏꯔꯛꯏ꯫ ꯆꯥꯛ ꯂꯣꯏꯔꯦ, ꯆꯥꯊꯣꯛꯅꯕ ꯇꯧꯔꯁꯤ ꯍꯥꯏꯕ꯫ ꯄꯥꯕꯁꯨ ꯆꯥꯛꯂꯣꯛ ꯃꯥꯡꯗ ꯐꯝꯍꯧꯔꯦꯕ꯫ ꯀꯩꯅꯣ ꯏꯃꯥꯅ ꯁꯦꯝꯃꯤꯗꯨꯕꯣ? ꯊꯥꯔꯤꯛ ꯃꯃꯤꯠ ꯂꯥꯎꯊꯣꯛꯇꯨꯅ ꯏ ꯀꯔꯤ ꯆꯥꯛ ꯂꯣꯏꯔꯦꯕ? ꯏꯟꯁꯥꯡꯗꯤ? ꯏꯟꯁꯥꯡꯁꯨ ꯂꯣꯏꯔꯦ, ꯂꯥꯛꯑꯣ ꯆꯥꯎꯔꯁꯦ꯫ ꯑꯩꯅ ꯉꯁꯥꯏꯗꯒꯤ ꯏꯟꯁꯥꯡ ꯁꯦꯝꯃꯤꯁꯤꯅ ꯀꯩꯗꯧꯕꯒꯤ ꯑꯗꯨꯗꯤ? ꯑꯗꯨꯅ ꯍꯣꯔꯦꯟ ꯅꯨꯃꯤꯗꯥꯡꯒꯤ ꯊꯣꯡꯅꯕ ꯊꯝꯂꯁꯦꯕ, ꯂꯥꯛꯑꯣꯁꯦ꯫ ꯃꯃꯥꯒꯤ ꯅꯥꯛꯇ ꯆꯪꯁꯤꯜꯂꯤ, ꯈꯨꯠ ꯁꯝꯕꯤꯗꯨꯅ ꯏꯃꯨꯡꯗ ꯄꯨꯁꯤꯜꯂꯛꯏ꯫ ꯆꯥꯎꯕꯗꯤ ꯆꯥꯛꯄꯨ ꯆꯥꯕ ꯍꯧꯔꯝꯂꯦ꯫ ꯂꯥꯏꯖꯒꯤ ꯃꯅꯥꯎ ꯑꯣꯏꯔꯤꯕ ꯂꯥꯡꯂꯦꯟꯁꯨ ꯐꯝꯗꯨꯅ ꯉꯥꯏꯔꯒ ꯂꯩꯔꯝꯃꯤ꯫ ꯃꯃꯥ, ꯅꯪꯕꯨ ꯆꯥꯛ ꯂꯥꯝꯕꯒ ꯑꯝꯇ ꯐꯥꯎꯗ꯭ꯔꯕ꯭ꯔꯥ ꯋꯥꯅꯤ? ꯊꯥꯔꯤꯛ ꯃꯄꯨꯔꯣꯏꯕꯗ ꯄꯩꯅ ꯌꯦꯡ ꯈꯨꯝꯃꯤ꯫ ꯃꯣꯏ ꯃꯄꯥ ꯆꯥꯔꯗꯤ ꯌꯥꯔꯦꯗ, ꯆꯥꯕꯤꯌꯨ ꯆꯥꯕꯤꯌꯨ, ꯆꯥꯛꯇꯣ ꯌꯥꯝ ꯌꯥꯝ ꯆꯥꯎ, ꯑꯩꯗꯤ ꯆꯥꯗ꯭ꯔꯁꯨ ꯌꯥꯔꯦ꯫ ꯅꯪꯒꯤ ꯅꯆꯥꯅꯨꯄꯤ ꯃꯁꯛ ꯐꯖꯕꯤ ꯑꯁꯤꯅꯅꯦ ꯑꯩꯕꯨ ꯄꯨꯁꯤꯜꯂꯛꯂꯤꯕꯅꯤ꯫ ꯀꯩꯅꯣ ꯈꯪꯗꯦꯕ꯫ ꯂꯥꯏꯖ ꯃꯃꯥꯕꯨ ꯐꯝꯊꯍꯜꯂꯤ, ꯃꯈꯨꯠ ꯍꯥꯝꯍꯜꯂꯤ, ꯑꯗꯨꯒ ꯃꯄꯥꯗ ꯃꯣꯟ ꯁꯤꯟꯗꯨꯅ ꯍꯥꯏꯔꯛꯏ꯫ ꯏꯟꯁꯥꯡ ꯍꯥꯞꯐꯝꯈꯣꯔꯥ ꯄꯥꯕ? ꯌꯥꯔꯦ ꯌꯥꯔꯦ, ꯏꯄꯥꯎ ꯅꯣꯏ ꯆꯥꯔꯣ꯫ ꯂꯥꯡꯂꯦꯟ ꯆꯥꯕ ꯍꯧꯔꯣ, ꯏꯆꯦꯁꯨ ꯆꯥꯔꯛꯑꯒꯦ꯫ ꯍꯣꯏ ꯏꯆꯦ꯫ ꯌꯥꯝꯅꯃꯛ ꯏꯅꯥ ꯀꯩꯔꯥꯛ ꯈꯨꯟꯕꯃꯛ ꯅꯠꯇ꯭ꯔꯕꯁꯨ ꯆꯥꯕ ꯊꯛꯄ ꯋꯥꯠꯇꯅ ꯂꯧꯁꯤꯡ ꯑꯃꯗꯤ ꯂꯝ ꯏꯪꯈꯣꯜ ꯆꯥꯎꯅ ꯂꯩꯗꯨꯅ ꯏꯪꯅ ꯄꯥꯟꯕ ꯏꯃꯨꯡꯅꯤ꯫ ꯆꯥꯎꯕꯁꯨ ꯁꯨꯕ ꯅꯣꯝꯕ ꯀꯜꯂꯤ꯫ ꯂꯥꯡꯂꯦꯟꯗꯤ ꯂꯩꯁꯥ ꯄꯨꯡꯀꯛ ꯐꯥꯔꯛꯄꯗ ꯉꯥꯏꯔꯤ, ꯂꯥꯏꯖꯗꯤ ꯂꯩꯁꯥ ꯃꯄꯨꯡ ꯐꯥꯔꯕꯤ, ꯋꯥꯈꯜ ꯃꯨꯟꯅ ꯈꯟꯊꯕ ꯉꯝꯂꯕꯤꯅꯤ꯫ ꯑꯗꯨꯅ ꯏꯃꯨꯡꯒꯤ ꯀꯔꯤꯒꯤ ꯑꯋꯥꯠ ꯑꯄꯥ ꯄꯨꯝꯕ ꯃꯥꯅ ꯂꯣꯏꯅ ꯄꯨꯔꯤ, ꯌꯦꯡꯁꯤꯜꯂꯤ, ꯍꯔꯥꯎ ꯍꯔꯥꯎ ꯂꯩꯃꯤꯟꯅꯩ, ꯍꯔꯥꯎ ꯍꯔꯥꯎ ꯆꯥꯃꯤꯟꯅꯩ꯫ ꯇꯁꯦꯡꯕꯗꯤ ꯂꯥꯏꯖꯒꯤ ꯃꯊꯛꯇ ꯃꯕꯨꯡ ꯑꯅꯤ ꯏꯆꯥꯎ ꯆꯥꯎꯅ ꯂꯩꯔꯤꯕꯅꯤ꯫ ꯑꯗꯨꯕꯨ ꯃꯃꯥ ꯑꯃ ꯃꯄꯥ ꯑꯃ ꯃꯆꯜ ꯑꯅꯤ ꯂꯩꯔꯤ ꯍꯥꯏꯗꯅ ꯈꯟꯈꯤꯗ꯭ꯔꯕꯅꯤ꯫ ꯑꯅꯤꯃꯛ ꯇꯣꯈꯥꯏꯅ ꯌꯨꯝ ꯁꯥꯗꯨꯅ ꯂꯩꯅꯈ꯭ꯔꯦ꯫ ꯅꯨꯡꯊꯤꯜ ꯑꯃꯅꯤ ꯂꯥꯏꯖ ꯐꯥꯟ ꯑꯃꯗ ꯐꯝꯂꯒ ꯁꯟꯊꯤ ꯆꯩ ꯁꯥꯔꯤ꯫ ꯂꯥꯡꯂꯦꯟꯁꯨ ꯃꯆꯦꯒꯤ ꯃꯇꯦꯡ ꯄꯥꯡꯂꯤ꯫ ꯏꯆꯦ, ꯑꯩꯈꯣꯏ ꯇꯥꯆꯧꯒ ꯇꯌꯥꯏꯒꯁꯦ ꯐꯠꯇꯤ ꯑꯣꯟꯊꯣꯛꯅ ꯐꯠꯇꯦ ꯑꯣꯏꯕ꯫ ꯂꯥꯡꯂꯦꯟ ꯃꯁꯣꯏ ꯉꯥꯡꯅꯨ, ꯍꯥꯟꯅꯗꯤ ꯌꯥꯝ ꯐꯔꯝꯗꯥꯏꯅꯤ ꯏꯆꯦ꯫ ꯏꯅꯝꯃ ꯑꯅꯤꯁꯦ ꯍꯦꯛ ꯂꯥꯛꯄꯗꯒꯤ ꯌꯨꯝꯗꯁꯨ ꯂꯩꯃꯤꯟꯅꯗ꯭ꯔꯦ꯫ ꯌꯨꯝ ꯀꯩ ꯄꯥꯟꯕ ꯍꯥꯏꯁꯦ ꯂꯨꯈ꯭ꯔꯕꯖꯥꯠ, ꯑꯗꯨꯅ ꯇꯧꯔꯤꯅꯤ꯫ ꯑꯗꯣ ꯏꯆꯦ, ꯑꯩꯈꯣꯏ ꯃꯥꯁꯤꯕꯨ ꯉꯥꯎꯔꯤꯔꯣ ꯀꯩꯅꯣ? ꯃꯥꯒꯤ ꯊꯣꯛꯄ ꯑꯃ ꯑꯗꯨꯝ ꯇꯧꯔꯒ ꯂꯩ, ꯉꯥꯡꯅ ꯁꯛꯅꯕꯅ ꯃꯔꯣꯜ ꯑꯃ ꯌꯥꯗ꯭ꯔꯤꯕ꯫ ꯍꯦ, ꯃꯁꯤꯗꯤ ꯍꯩꯗꯤ ꯏꯃꯥꯕꯨ ꯀꯅꯥꯅ ꯉꯥꯎꯏ ꯍꯥꯏꯒꯦ? ꯅꯪꯁꯦ ꯋꯥ ꯖꯥꯠ ꯖꯥꯠ ꯌꯥꯝ ꯉꯥꯡꯗꯧꯔꯤ, ꯑꯉꯥꯡ ꯃꯇꯤꯛꯇꯤ ꯅꯠꯇꯅ꯫ ꯑꯗꯨꯝꯅ ꯂꯩꯔꯤꯉꯩ ꯌꯨꯝꯊꯪꯅꯕꯗ ꯂꯩꯔꯤꯕ ꯃꯕꯨꯡ ꯑꯅꯤꯒꯤ ꯌꯨꯝꯂꯣꯝꯗꯒꯤ ꯃꯤ ꯂꯥꯡꯕꯒꯤ ꯃꯈꯣꯜ ꯇꯥꯔꯛꯄꯗꯨꯗ ꯂꯥꯡꯂꯦꯟ ꯃꯉꯛ ꯆꯦꯞꯊꯗꯨꯅ ꯁꯨꯃꯥꯡꯂꯣꯝꯗ ꯌꯦꯡꯏ꯫ ꯏꯉꯥꯟ ꯉꯥꯟꯅ ꯎꯏ ꯂꯩꯁꯥꯕꯤ ꯑꯃꯒ ꯆꯍꯤ ꯃꯌꯥꯏ ꯆꯜꯂꯕꯤ ꯑꯍꯜ ꯅꯨꯄꯤ ꯑꯃꯒ ꯃꯪꯒꯣꯜ ꯑꯗꯨꯗ ꯐꯝꯂꯤꯕ꯫ ꯃꯅꯝ ꯑꯅꯤꯁꯨ ꯌꯥꯎꯔꯤ, ꯀꯟꯅ ꯀꯟꯅ ꯅꯣꯛꯏ, ꯋꯥꯔꯤ ꯅꯨꯡꯉꯥꯏꯅ ꯁꯥꯟꯅꯕ ꯃꯥꯜꯂꯤ ꯃꯇꯧꯗꯣ꯫ ꯏꯆꯦ, ꯃꯤ ꯂꯥꯛꯄ ꯃꯥꯜꯂꯤ ꯏꯅꯝꯃ ꯍꯣꯏꯗ꯫ ꯂꯥꯛꯑꯒ ꯀꯩꯗꯧꯔꯒꯦ? ꯁꯤ ꯁꯟꯊꯤ ꯆꯩꯁꯦ ꯅꯨꯡꯁꯥ ꯂꯩꯔꯤꯉꯩꯁꯤꯗ ꯑꯝꯇ ꯐꯧꯗꯣꯛꯍꯧꯁꯤꯁꯦ꯫ ꯁꯣꯝꯗꯅ ꯋꯥꯔꯤ ꯅꯨꯡꯉꯥꯏꯔꯤ ꯏꯕꯦꯌꯥꯏꯅ꯫ ꯇꯝꯐꯥ, ꯅꯪꯕꯨ ꯅꯨꯄꯥꯒ ꯀꯣꯏꯗ꯭ꯔꯥ ꯍꯥꯏ ꯋꯥꯅꯤ, ꯅꯁꯛꯅ ꯁꯛ ꯐꯖꯔꯤꯕ꯫ ꯇꯝꯐꯥꯅ ꯈꯨꯝꯗ꯭ꯔꯤꯉꯩ ꯃꯆꯦ ꯏꯕꯦꯝꯃ ꯑꯣꯏꯔꯤꯕꯤ ꯊꯣꯏꯅꯥꯎꯅ ꯇꯥꯞ ꯑꯣꯛꯂꯒ ꯈꯨꯝꯂꯛꯏ꯫ ꯀꯣꯏꯗ꯭ꯔꯗꯤ ꯀꯩꯅꯣ, ꯂꯩꯁꯥꯕꯤꯅꯕꯨ ꯅꯨꯄꯥ ꯀꯣꯏꯗꯦ ꯍꯥꯏꯕ꯭ꯔꯣ? ꯑꯗꯨꯒꯤꯁꯨ ꯃꯊꯛꯇ ꯃꯁꯤ ꯑꯩ ꯂꯧꯗꯅ ꯃꯁꯛ ꯐꯖꯈ꯭ꯔꯕ ꯏꯅꯥꯎꯁꯤꯗꯕꯨ ꯀꯔꯝꯕ ꯅꯨꯄꯥꯅ ꯄꯥꯝꯂꯣꯏꯗꯧꯔꯤꯅꯣ ꯍꯥꯏꯕ ꯅꯠꯇ꯭ꯔꯅꯤ ꯏꯆꯦꯒꯤ ꯇꯝꯐꯥ? ꯇꯝꯐꯥ ꯅꯣꯛꯆꯩ ꯋꯥꯗꯨꯗ ꯏꯕꯦꯌꯥꯏ ꯇꯧꯖ ꯁꯥꯔꯤꯁꯦ ꯍꯥꯏꯕꯒꯨꯝ ꯃꯕꯨꯛꯇ ꯈꯜꯂꯤ꯫ ꯃꯧ ꯃꯁꯦꯜꯅꯤ ꯍꯥꯏꯗꯅ ꯌꯥꯅ ꯌꯥꯅꯕ ꯂꯩꯃꯤꯟꯅꯕꯒꯤ ꯋꯥꯅꯤ ꯃꯕꯨꯛꯇꯤ ꯐꯠꯅꯈꯤꯗ꯭ꯔꯕ꯫ ꯑꯃꯅ ꯑꯃꯗ ꯍꯦꯟꯖꯤꯟꯕ ꯌꯥꯕ ꯅꯠꯇꯦ, ꯄꯨꯛꯅꯨꯡꯒꯤ ꯂꯥꯟ ꯍꯥꯏꯗꯨꯅꯤ ꯃꯄꯥꯜ ꯊꯣꯡꯗ ꯎꯠꯊꯣꯛꯇ꯭ꯔꯕꯁꯨ꯫ ꯍꯣꯏꯗ ꯍꯣꯏꯗ, ꯑꯗꯣ ꯇꯝꯐꯥ, ꯅꯪꯗꯤ ꯅꯨꯄꯥ ꯀꯌꯥ ꯀꯣꯏ? ꯑꯃꯈꯛꯇ ꯀꯣꯏꯕ꯭ꯔꯥ? ꯍꯟꯗꯛꯁꯨ ꯊꯣꯏꯅꯥꯎꯅ ꯈꯨꯝꯃꯤ꯫ ꯀꯥꯏꯗꯒꯤ ꯑꯃꯅꯣꯗ, ꯌꯥꯝꯈ꯭ꯔꯕꯖꯥꯠ꯫ ꯏꯅꯥꯎꯒꯤ ꯃꯁꯛꯁꯤ ꯎꯔꯦꯗꯅ ꯅꯪꯁꯨ ꯄꯪꯈ꯭ꯔꯦꯗ ꯏꯅꯥꯎ꯫ ꯏꯁ, ꯃꯅꯥꯎ ꯅꯨꯄꯤꯁꯦ ꯂꯩꯔꯦꯝꯕꯤꯁꯤ ꯃꯉꯥꯏꯈ꯭ꯔꯦ,
ꯇꯣꯛꯇꯣꯛꯅ ꯇꯥꯖꯅꯤꯡꯈꯤꯗ꯭ꯔꯦ ꯀꯌꯥꯝ ꯐꯖꯕꯅꯤ ꯇꯝꯐꯥꯅ ꯏꯆꯦ ꯁꯤꯡꯖꯨꯔ ꯀꯩꯅꯣꯝꯃ ꯆꯥꯁꯦ ꯆꯥꯛꯄꯨ ꯂꯥꯝꯃꯦ ꯇꯧꯔꯤꯁꯦ ꯏꯃꯨꯡꯗ ꯆꯪꯉꯁꯤ ꯍꯣꯏ ꯍꯣꯏ ꯂꯥꯛꯑꯣ ꯂꯥꯛꯑꯣ ꯑꯅꯤꯗꯨ ꯆꯪꯈꯤ ꯏꯕꯦꯌꯥꯏ ꯃꯊꯟꯇ ꯉꯥꯡꯍꯧꯏ ꯆꯥꯕꯗꯤ ꯃꯆꯤ ꯂꯧꯏꯅꯦ ꯁꯤꯁꯨ ꯃꯊꯤꯕꯣꯡ ꯃꯊꯨꯞꯅ ꯂꯥꯎꯈ꯭ꯔꯕꯅꯤ ꯅꯨꯃꯤꯗꯥꯡꯅꯤ ꯃꯧ ꯑꯅꯤ ꯂꯩꯔꯤꯕꯗꯣ ꯆꯥꯛ ꯊꯣꯡꯕꯒꯤ ꯂꯧꯇꯥꯟꯅꯗꯨꯅ ꯃꯥꯒꯤ ꯀꯥꯗꯒꯤ ꯍꯦꯟꯗꯣꯛꯅꯔꯛꯇꯦ ꯇꯝꯐꯥꯅ ꯏꯆꯦ ꯀꯩꯅꯣ ꯅꯨꯃꯤꯗꯥꯡꯒꯤ ꯆꯥꯛ ꯑꯝꯇ ꯊꯣꯡꯈꯤꯔꯣꯏꯗ꯭ꯔꯣ ꯑꯩꯕꯨ ꯁꯤꯗ ꯂꯩꯁꯤꯅ ꯀꯧꯁꯨ ꯀꯧꯕꯤꯔꯒ ꯆꯥꯛ ꯑꯝꯇ ꯄꯤꯖꯔꯣꯏꯗ꯭ꯔꯣ ꯇꯧꯔꯤꯁꯤꯕꯣ ꯍꯦ ꯇꯨꯝ ꯂꯩꯌꯨ ꯃꯧ ꯑꯇꯣꯝꯕꯤꯁꯤꯅ ꯃꯔꯛ ꯊꯣꯡꯖꯁꯅꯤ ꯃꯥꯒꯤ ꯄꯥꯂꯤ ꯇꯥꯕꯅꯤ ꯉꯁꯤ ꯉꯁꯥꯏꯅ ꯑꯩꯅ ꯊꯣꯡꯕꯕꯨꯗꯤ ꯌꯥꯔꯕꯅꯤ ꯊꯣꯡꯑꯣꯏꯅ ꯊꯣꯡꯗ꯭ꯔꯤꯕꯅꯤ ꯅꯪ ꯆꯥꯛ ꯂꯥꯝꯃꯕꯨꯗꯤ ꯅꯪꯒꯤ ꯁꯔꯨꯛ ꯊꯣꯡꯕꯤꯒꯦ ꯑꯁ ꯂꯣꯏꯔꯦꯍꯦ ꯑꯣꯟꯊꯣꯛꯅ ꯍꯩꯅꯔꯣꯏꯗꯧꯔꯤꯗ ꯆꯥꯛꯅ ꯆꯥꯛ ꯂꯥꯝꯕ ꯀꯥꯟꯁꯤꯗ ꯑꯩ ꯊꯣꯡꯉꯣꯅ ꯍꯥꯏꯔꯨꯒꯦꯗꯨꯗꯤ ꯃꯉꯣꯟꯗ ꯍꯥꯏꯔꯨꯅꯨ ꯅꯪꯉꯣꯟꯗ ꯑꯃꯨꯛ ꯆꯥꯕꯤꯔꯛꯀꯅꯤ ꯏꯁ ꯈꯣꯡꯅꯦꯝꯕꯤ ꯃꯥꯅ ꯑꯩꯉꯣꯟꯗ ꯀꯩꯗꯧ ꯉꯝꯗꯣꯏꯕ ꯍꯧꯗ ꯍꯧꯔꯛꯁꯅꯨ ꯃꯁꯝꯗꯣ ꯐꯣꯏꯗꯠꯀꯦ ꯑꯗꯨ ꯏꯆꯦ ꯅꯣꯏꯅ ꯅꯦꯝꯕꯨ ꯍꯣꯏꯒꯗꯤ ꯀꯧꯅ ꯉꯥꯡꯅ ꯇꯧꯗ꯭ꯔꯕꯣ ꯑꯩꯈꯣꯏꯒꯗꯤ ꯀꯧꯅꯗꯦ ꯅꯪ ꯏꯇꯩ ꯍꯣꯏꯒꯗꯤ ꯃꯔꯛ ꯃꯔꯛꯇ ꯀꯧꯅꯕꯅꯤ ꯅꯤꯡꯉꯣꯜꯅꯤꯅ ꯑꯅꯤ ꯂꯩꯔꯤꯁꯤꯁꯨ ꯍꯩꯁꯤꯡꯈ꯭ꯔꯕ ꯃꯌꯨꯝ ꯀꯣꯛ ꯄꯥꯟꯈ꯭ꯔꯒꯦꯗꯤ ꯃꯣꯏ ꯂꯩꯇ꯭ꯔꯗꯤ ꯑꯩꯈꯣꯏꯅꯅꯦ ꯅꯣꯏꯅ ꯇꯩ ꯍꯣꯏꯗ ꯏꯟꯁꯤꯜꯂꯒ ꯑꯔꯦꯝꯕ ꯏꯪꯈꯣꯜ ꯂꯧꯁꯤꯁꯨ ꯑꯩꯈꯣꯏꯒꯤ ꯂꯣꯏꯅ ꯑꯣꯏꯍꯧꯒꯦ ꯇꯧꯕꯅꯤ ꯑꯍꯜ ꯑꯅꯤꯁꯤꯗꯤ ꯈꯔ ꯂꯩꯔꯒ ꯑꯗꯨꯝ ꯁꯤꯗꯣꯛꯈ꯭ꯔꯅꯤ ꯏꯇꯩꯁꯦ ꯏꯆꯦꯅ ꯍꯥꯏꯕꯗꯤ ꯐꯖꯅ ꯏꯜꯂꯤꯀꯣ ꯑꯩꯁꯨ ꯏꯇꯩꯒꯨꯝꯅ ꯑꯩꯅ ꯍꯥꯏꯕ ꯏꯟꯗꯧꯕ ꯅꯨꯄꯥ ꯑꯃꯗ ꯐꯪꯉꯗꯤ ꯅꯨꯡꯉꯥꯏꯈ꯭ꯔꯅꯤꯗ ꯑꯗꯨꯒꯤ ꯍꯥꯏꯔꯨꯔꯗꯤ ꯁꯦꯁꯦ ꯃꯤꯠꯁꯤꯅ ꯑꯃꯨꯛꯇꯪ ꯌꯦꯡꯈꯤꯕꯗ ꯍꯣꯏꯅ ꯑꯗꯨꯝ ꯆꯠꯈ꯭ꯔꯗꯧꯅꯤ ꯅꯪꯁꯨ ꯄꯪꯒꯅꯨ ꯅꯪꯒꯤ ꯃꯁꯛ ꯐꯖꯕ ꯂꯥꯏꯔꯁꯨ ꯇꯠꯅꯕ ꯅꯨꯄꯥ ꯑꯃ ꯀꯣꯏꯔꯤꯕꯗꯨꯅꯗꯤ ꯀꯔꯤꯁꯨ ꯀꯥꯟꯅꯔꯣꯏ ꯇꯣꯛꯊꯣꯛꯎ ꯏꯆꯦꯅ ꯑꯣꯏꯅ ꯁꯤꯟꯕꯤꯔꯒꯦ ꯁꯨꯝ ꯃꯁꯛ ꯐꯖꯕꯗꯨꯗ ꯀꯣꯏꯕꯤꯕꯩ ꯋꯥꯅꯤꯗ ꯏꯆꯦ ꯑꯗꯨ ꯏꯆꯦ ꯑꯩꯈꯣꯏꯒꯤ ꯏꯅꯤꯡꯊꯧ ꯋꯥꯡꯕ꯭ꯔꯦꯟꯒꯤ ꯃꯆꯥꯅꯨꯄꯥ ꯔꯥꯖꯀꯨꯃꯥꯔ ꯌꯥꯏꯃꯗꯣ ꯃꯁꯛ ꯃꯇꯧ ꯌꯥꯝ ꯐꯖꯩ ꯍꯥꯏ ꯑꯩꯗꯤ ꯑꯃꯨꯛꯇꯁꯨ ꯎꯗ꯭ꯔꯤ ꯏꯆꯦꯕꯨ ꯎꯔꯕꯣ ꯏꯆꯦꯁꯨ ꯃꯗꯨꯗꯤ ꯎꯗ꯭ꯔꯤꯗ ꯃꯥꯗꯤ ꯁꯤꯗꯁꯨ ꯄꯥꯛꯅ ꯂꯩꯇꯦ ꯍꯥꯏꯔꯤꯗꯨꯗꯤ ꯑꯇꯣꯞꯄ ꯂꯩꯕꯥꯛꯇ ꯂꯩ ꯍꯥꯏꯅ ꯇꯥꯏ ꯃꯥ ꯈꯛꯇꯅꯤ ꯏꯆꯦꯁꯨ ꯃꯁꯛ ꯈꯪꯗꯕ ꯀꯅꯥꯝꯇꯅ ꯈꯪꯗꯦ ꯍꯥꯏꯕꯅꯤ ꯃꯥꯗꯤ ꯑꯗꯣ ꯌꯥꯏꯃꯒꯤ ꯍꯧꯅꯕꯤ ꯌꯥꯝꯗꯤ ꯁꯥꯊꯤ ꯍꯥꯏꯅꯩꯌꯦ ꯔꯥꯖꯀꯨꯃꯥꯔꯗꯣ ꯑꯩꯗꯤ ꯃꯥꯒꯤ ꯁꯛꯇꯝꯗꯣ ꯑꯣꯟꯊꯣꯛꯅ ꯌꯦꯡꯅꯤꯡꯈ꯭ꯔꯦꯗ ꯏꯆꯦ ꯑꯣ ꯁꯥꯊꯤꯕ ꯍꯥꯏꯕ ꯑꯁ ꯁꯥꯊꯤꯕ ꯅꯨꯄꯥꯅꯤ ꯑꯩꯅ ꯄꯥꯝꯖꯔꯤꯁꯤꯗꯤ ꯏꯆꯦ ꯀꯃꯥꯏꯅ ꯇꯧꯅꯤ ꯑꯩꯗꯤ ꯏꯆꯦ ꯌꯥꯝ ꯌꯦꯡꯅꯤꯡꯉꯦꯕꯣ ꯍꯩꯃꯥ ꯉꯥꯎꯔꯤꯗꯅ ꯁꯤꯗꯤ ꯅꯨꯄꯥ ꯀꯣꯏꯕ ꯍꯦꯟꯃꯟꯗꯅ ꯉꯥꯎꯔꯤ ꯀꯃꯥꯏꯅ ꯇꯧꯅꯤ ꯑꯩꯅ ꯍꯌꯦꯡ ꯔꯥꯖꯀꯨꯃꯥꯔ ꯃꯥꯒꯤ ꯂꯣꯏꯅꯕꯤ ꯑꯣꯏꯗꯨꯅꯒ ꯂꯩꯈ꯭ꯔꯕꯗꯤ ꯏꯆꯦꯁꯨ ꯁꯅꯥꯒꯤ ꯃꯣꯇꯦꯛꯇꯒ ꯑꯣꯟꯕ ꯐꯪꯗꯣꯏ ꯅꯠꯇ꯭ꯔꯕ ꯑꯗꯨ ꯀꯩꯗꯧꯁꯤ ꯍꯥꯏꯕꯅꯣ ꯅꯪꯕꯨ ꯐꯪꯗꯧꯔꯤꯕꯣ ꯑꯁ ꯕꯤꯠꯀ ꯂꯩꯇꯦꯀꯣ ꯑꯗꯨꯃꯥꯏꯅ ꯍꯥꯏꯔꯛꯀꯅꯨ ꯏꯆꯦ ꯃꯊꯪꯒꯤ ꯅꯨꯃꯤꯠꯅꯤ ꯂꯥꯏꯖꯥ ꯃꯆꯤꯟ ꯃꯅꯥꯎ ꯑꯅꯤꯗꯨ ꯃꯈꯨꯠꯇ ꯏꯁꯤꯡ ꯁꯅꯥꯕꯨꯟ ꯑꯃꯃꯝ ꯄꯥꯏꯔꯒ ꯏꯁꯤꯡ ꯁꯣꯛꯄ ꯊꯣꯔꯛꯏ ꯏꯆꯦ ꯇꯥꯡ ꯑꯃ ꯂꯩꯔꯦ ꯀꯃꯥꯏꯅ ꯇꯧꯅꯤ ꯍꯜꯂꯁꯤ ꯂꯥꯎ ꯀꯣꯟꯅ ꯂꯥꯛꯑꯁꯤ ꯍꯥꯏꯔꯒ ꯃꯥꯏ ꯂꯩꯗꯨꯅ ꯆꯠꯅꯕ ꯍꯣꯠꯅꯩ ꯑꯗꯨꯕꯨ ꯏꯀꯥꯏ ꯈꯪꯗꯕ ꯃꯩ ꯊꯥꯕ ꯃꯥꯒꯤ ꯉꯝꯕ ꯍꯥꯏꯕ ꯅꯨꯄꯥꯗꯨꯅ ꯊꯨꯅ ꯂꯥꯛꯇꯨꯅ ꯅꯨꯄꯤ ꯑꯅꯤꯁꯤꯒꯤ ꯂꯝꯕꯤ ꯊꯠꯆꯤꯜꯂꯤ ꯍꯩ ꯀꯩꯅꯣꯗ ꯂꯥꯏꯖꯥ ꯏꯁꯤꯡ ꯁꯣꯛꯄ ꯂꯥꯛꯂꯒ ꯏꯁꯤꯡ ꯁꯣꯛꯇꯣꯏ ꯐꯠ ꯃꯥꯏ ꯂꯩꯈ꯭ꯔꯤꯗꯤ ꯂꯥꯏꯖꯥ ꯍꯩꯅꯗ ꯇꯥꯡꯉꯝꯕ ꯑꯩꯁꯤ ꯂꯩꯀꯥꯏꯒꯤ ꯅꯆꯜꯅꯤ ꯇꯥꯡꯉꯝꯕꯅ ꯁꯦꯜ ꯄꯥꯏꯔꯦ ꯍꯥꯏꯕꯒꯤ ꯅꯃꯥꯗ ꯇꯧꯅꯤꯡꯕ ꯇꯧꯔꯨꯕ ꯌꯥꯔꯅꯤ ꯍꯥꯏꯕꯒꯤ ꯋꯥꯈꯜꯗꯣ ꯊꯥꯗꯣꯛꯄꯤꯌꯨ ꯑꯩꯈꯣꯏ ꯆꯠꯀꯦ ꯍꯟꯗꯣꯛ ꯁꯥꯎꯔꯒꯅ ꯍꯦꯜꯂꯤꯗꯨ ꯐꯖꯕ ꯂꯩꯀꯥꯏꯒꯤ ꯆꯠꯂꯣꯏꯔ ꯀꯩꯗꯧꯔꯒꯦ ꯅꯨꯡꯁꯤꯔꯗꯤ ꯅꯨꯡꯁꯤꯔꯦ ꯑꯩꯉꯣꯟꯗ ꯂꯩꯔꯗꯤ ꯅꯪ ꯅꯈꯨꯠ ꯇꯥꯕꯅꯒ ꯄꯤꯖꯗꯣꯏꯅꯤ ꯌꯥꯔꯣ ꯀꯩꯗꯧꯔꯒꯦ ꯅꯪ ꯁꯤ ꯇꯥꯡꯉꯝꯕ ꯌꯥꯝ ꯍꯦꯟꯖꯤꯜꯂꯛꯀꯅꯨ ꯉꯁꯤ ꯅꯃꯥꯏꯗ ꯈꯨꯄꯥꯛꯁꯤꯡ ꯊꯥꯖꯤꯜꯂꯛꯀꯅꯤ ꯑꯩꯈꯣꯏ ꯆꯠꯀꯦ ꯍꯥꯏꯕꯅꯤ ꯂꯩꯖꯥ ꯅꯪ ꯁꯤ ꯅꯨꯄꯤꯅꯤ ꯍꯥꯏꯕ ꯀꯥꯎꯔ ꯃꯥꯜꯂꯦ ꯅꯠꯇꯦ ꯅꯪꯅ ꯑꯗꯨꯛ ꯌꯥꯝꯅ ꯅꯪꯉꯛ ꯍꯥꯏꯒꯠꯂꯤꯕꯗꯨꯕꯨ ꯅꯪꯒꯤ ꯅꯃ ꯉꯧꯔꯤ ꯐꯩꯔꯤ ꯇꯧꯕꯤ ꯅꯄꯥ ꯁꯨꯕ ꯀꯟꯕꯗꯨꯅ ꯀꯩꯗꯧ ꯉꯝꯗꯣꯔꯤꯒꯦ ꯅꯕꯨꯡ ꯑꯅꯤ ꯐꯪꯉꯤ ꯅꯣꯏꯗ ꯍꯥꯟꯅ ꯌꯦꯡꯕꯤꯗ꯭ꯔꯦ ꯅꯪꯁꯦ ꯑꯩꯅ ꯐꯥꯔꯒ ꯂꯧꯔꯁꯨ ꯉꯝꯃꯤꯅꯦ ꯅꯪ ꯁꯤ ꯈꯪꯗ꯭ꯔ ꯃꯥꯜꯂꯦ ꯂꯥꯏꯁꯦ ꯅꯪꯍꯧꯗꯦ ꯉꯝꯕꯒꯤ ꯃꯃꯥꯏꯗꯨꯗ ꯈꯨꯄꯥꯛꯅ ꯁꯦꯠ ꯊꯥꯖꯤꯟꯈꯤꯕ ꯅꯔꯝꯆꯠ ꯋꯥꯔꯛꯄ ꯉꯝꯗꯕ ꯅꯪꯅ ꯑꯩꯕꯨ ꯐꯥꯒꯅꯤ ꯍꯥꯏꯕꯗꯨꯗꯤ ꯅꯃꯪꯗ ꯐꯥꯎꯈꯜꯂꯨ ꯑꯩꯒꯤ ꯏꯄꯥ ꯂꯩꯔꯤ ꯏꯃꯥ ꯂꯩꯔꯤ ꯅꯣꯏꯒꯤ ꯅꯄꯥ ꯅꯤꯡꯊꯧꯒꯤ ꯈꯣꯡꯖꯨꯝ ꯊꯛꯄꯗꯨꯅ ꯑꯩꯒꯤ ꯏꯄꯥꯗꯒꯤ ꯀꯩꯁꯨ ꯍꯦꯟꯒꯗꯕ ꯅꯠꯇꯦ ꯍꯥꯏꯔꯒ ꯂꯥꯡꯂꯦꯟꯕꯨ ꯄꯨꯗꯨꯅ ꯌꯥꯝ ꯁꯥꯎꯅ ꯆꯠꯈꯤ ꯉꯝꯕꯁꯨ ꯃꯤꯠ ꯑꯅꯤꯗꯨ ꯈꯥꯅ ꯆꯠꯈ꯭ꯔꯤꯕ ꯑꯅꯤꯗꯨꯗ ꯌꯦꯡꯍꯧꯏ ꯅꯪ ꯑꯩꯅ ꯀꯩꯗꯧꯔꯒꯦ ꯍꯥꯏꯕꯗꯨ ꯌꯦꯡꯉꯨ ꯍꯦꯔꯥ ꯑꯩꯒꯤ ꯏꯄꯥꯕꯨ ꯅꯤꯡꯊꯧꯒꯤ ꯈꯣꯡꯖꯨꯝ ꯊꯛꯄ ꯍꯥꯏꯕ ꯁꯥꯔꯗꯅ ꯅꯨꯄꯤ ꯅꯪꯅ ꯇꯨ ꯎꯁꯤꯠꯇꯕ ꯂꯥꯏꯖ ꯁꯥꯎꯅꯤꯡꯃꯟꯕꯅ ꯃꯃꯤꯠ ꯑꯅꯤꯗ ꯏꯔꯥ ꯐꯥꯎꯕ ꯊꯥꯡꯂꯤ ꯂꯥꯡꯂꯦꯟꯁꯨ ꯃꯁꯤꯒꯤ ꯃꯇꯧꯕꯨ ꯇꯥꯇꯨ ꯌꯦꯡꯂꯒ ꯆꯠꯂꯤ ꯑꯗꯨꯝ ꯆꯠꯄꯅ ꯃꯥꯡꯗ ꯂꯦꯞꯂꯝꯕ ꯅꯨꯄꯥ ꯃꯥꯕꯨ ꯎꯍꯧꯗ꯭ꯔꯦ ꯈꯪꯊꯦꯡ ꯊꯦꯡꯖꯤꯟꯅꯩ ꯂꯥꯏꯖ ꯒ꯭ꯌꯥꯟ ꯈꯪꯂꯛꯂꯥꯛꯏ ꯅꯨꯄꯥꯗꯨꯒꯤ ꯈꯨꯠꯇ ꯄꯥꯏꯖꯈꯤꯕ ꯆꯦꯡꯖꯥ ꯑꯗꯨ ꯂꯝꯕꯤ ꯃꯇꯥꯏ ꯑꯗꯨꯗ ꯀꯣꯏꯆꯥꯏ ꯆꯥꯏꯗꯨꯅ ꯄꯨꯡꯉꯧꯉꯧꯅ ꯇꯥꯔꯤ ꯑꯩꯃ ꯑꯩ ꯎꯖꯍꯧꯗ꯭ꯔꯦ ꯑꯣ ꯆꯦꯡꯁꯤꯁꯨ ꯂꯣꯏꯅ ꯍꯥꯏꯗꯣꯛꯂꯦ ꯑꯩꯅ ꯃꯔꯝ ꯑꯣꯏꯔꯒ ꯑꯩ ꯁꯦꯡꯅ ꯁꯣꯏꯈ꯭ꯔꯦ ꯏꯕꯨꯡ ꯌꯥꯅꯤ ꯑꯩ ꯈꯨꯟꯖꯒꯦ ꯏꯍꯦ ꯁꯣꯏꯈ꯭ꯔꯗꯤ ꯁꯣꯏꯈ꯭ꯔꯦꯗꯅ ꯌꯥꯔꯅꯤ ꯇꯧꯕꯤꯎꯔꯅꯨ ꯁꯥꯎꯕꯤꯅꯨꯀꯣ ꯑꯩꯁꯦ ꯋꯥꯈꯜ ꯑꯃꯗ ꯆꯠꯂꯨꯔꯦ ꯁꯥꯎꯗꯦꯗ ꯂꯝꯕꯤ ꯆꯠꯄꯗꯕꯨ ꯋꯥꯈꯜ ꯆꯣꯏꯊꯣꯛꯂꯒ ꯆꯠꯄ ꯍꯧꯅꯕ꯭ꯔꯗꯣ ꯃꯇꯨꯡꯗꯗꯤ ꯇꯧꯕꯤꯎꯔꯅꯨ ꯑꯗꯣ ꯑꯩ ꯌꯥꯝꯅ ꯅꯨꯡꯉꯥꯏꯇ꯭ꯔꯦ ꯏꯕꯨꯡꯒꯤ ꯆꯦꯡꯁꯦ
ꯅꯁꯜꯅ ꯁꯤꯡꯖꯒꯦ ꯑꯩꯒꯤ ꯌꯨꯝꯁꯨ ꯌꯧꯒꯗꯧꯔꯦ ꯆꯠꯃꯤꯟꯅꯈ꯭ꯔꯁꯦ ꯌꯥꯔꯦꯗ ꯇꯧꯔꯅꯨ ꯂꯥꯏꯖꯥ ꯅꯨꯄꯥ ꯑꯁꯤꯒꯤ ꯈꯣꯡꯗꯒꯤꯅ ꯇꯣꯟ ꯐꯥꯎꯕ ꯑꯃꯨꯛꯇꯪ ꯌꯦꯡꯉꯤ ꯃꯒꯨꯜ ꯌꯥꯝꯅ ꯂꯩꯃꯟꯈ꯭ꯔꯦ ꯃꯥꯏꯊꯣꯡꯗ ꯅꯣꯛꯂꯤꯕ ꯏꯆꯝ ꯆꯝꯕ ꯃꯤꯅꯣꯛ ꯐꯤꯕꯝꯃꯨꯔꯇꯤ ꯏꯅꯥꯛ ꯀꯩꯔꯥꯛ ꯈꯨꯟꯕ ꯃꯤꯁꯛ ꯑꯃꯗꯤ ꯃꯥꯟꯗ꯭ꯔꯦꯗꯣ ꯏꯃꯟ ꯃꯟꯕ ꯐꯤꯖꯣꯜ ꯉꯥꯛꯇꯅꯤ ꯁꯦꯠꯂꯤꯕ ꯃꯁꯤ ꯇꯠꯄ ꯐꯤꯅꯥꯠꯇꯨꯁꯨ ꯎꯔꯨꯏ ꯂꯥꯏꯖꯅ ꯃꯗꯨ ꯎꯔꯨꯕꯗ ꯍꯦꯟꯅ ꯅꯨꯡꯉꯥꯏꯇ꯭ꯔꯦ 이봉나 나설기 와시부 야비다 나살크라버디 나설디 온톡나 누가이하우러로이 나설기 동 이나비로 아이 망타자기 랑렛 라오 아독 파자나 하이자라바두다 누바두수 마이레이두나 삿바 ngamdramal이 동 이나락리 욤 여우리 라이사 타하니 몽드 센신두나 젠도 생자니 무키 상다 럭톡두나 비에마다 욤신두나 아묵 타하나 토레이 시봉 나설 마동다디 라미 삿바다 미나 소이자르이기 하이라가 라이사 누페 떠위 누바 마수 누페 비용도 이까이랍 럭실리 이사기 떠위만 시우보다 나붕이기 타모이세 비엘리 가나고 모이라버디 그리수 한나 잉비람다 나도 묵자크라니 아이나 소이루버기 아이나 라루버기 떡함 톡부도니 이보 나도 이사기 민부 아무다 강자바 야가죠 라이사가 오이보 이봉기디 아이기나 빠이콩바 거우세이 콩바이나수 내가 미암나 거우네 अदो सिददी कई थबक लाक्पीबनो थबक थीब लाक्पने फरे अदुदी ऐसु चलुकीगे कोन अमुक थेंगनरसे लाइजे तिंगक खोमबद येंगी होय खोम साइक्रे लाइजेसु युमलोमना संगे हाइदुना ममाई फत लैसिलकपने अदुबो थोइनाव अमदी तंफाना असम कोंथोंग मनाक्ता लेपतुना मंगोंदा मिट पैना येंगलंबदुदा चप लेपी मा स्वाइफेट येंगलमलगा युमदा संखी थोइनाव लाइजा तासनु मतागुम खोंजेल वांग हाइरई इस मिछि ओथोंना नादौरिदको पुक्सिया चाउबि सारिबा गाइदुनिने मथोंग मरम खंगदबा अंगाउबर करिनो मी मयाम पौसिलगा सिंगसु पीबा हौरा माले कयाम यामना इना कैरा खुनबनोने नत्रगा नुपा फारिरा मोइथेम तौरगा लेमिनबदो थोन नुंगाइरोइ दौरिदा ममाइसि ओथोंना बुइ काइबा खंगदेने ऐ तंफा लाउ इमुंगदि संगसि स्वाइदा कोइना लेपा याबा नते अखोय अमुक बदनाम सानिको लाइसा ताराबसु ना पंगसिनख्रे इमुंगदे सुमद्रिंग संखी थारिक दारिद मखोंयान थादुना फमलगा उंगलगा तुमि लेरमी लाइसा ममागी मनाक्ता फमथै नुंसीना ममाबु येंगी इमा कई वखल खलिनो थारिक निंसा सोरम होंदोकी आइबो आइनबु आइगी इसुबु हातखिबरनि लाइसा इमानबु आइगी इसुदुबु हातोखिब्रा इमादी वखलसे अमुक काउथोई लाइसा मिलु अनीदा इरा थांगना ममादा येंगी थारिकती मसादा हन येंगलक्ते अदुबु कनाना इमादा हाइबगे कराइदगी सोइरोल इमाना लोलिबदुबो थारिक मपी पुपप तारई खोंजेल निकना आइगी इसानु पानी लेखिबनी मकोइना ममाइबु थादोक्तुना चतख्रिबा करिगिनो ममाइबु नुंसीबा मचेदा मत फाउद्रबा जाना मकोइदुबो मकोइना ममाइबु नुंसीद्रबसु ꯑꯩꯅꯗꯤ ꯃꯈꯣꯏ ꯑꯅꯤꯕꯨ ꯌꯥꯝꯅ ꯅꯨꯡꯁꯤꯌꯦ ꯑꯗꯣ ꯀꯔꯤꯒꯤ ꯃꯈꯣꯏꯅ ꯈꯪꯗꯦ ꯑꯩ ꯋꯥꯔꯧꯋꯦ ꯑꯩ ꯃꯈꯣꯏꯕꯨ ꯋꯥꯔꯧꯋꯦ ꯍꯥꯏꯔꯒ ꯊꯥꯔꯤꯛ ꯑꯣꯈꯣꯡꯅ ꯀꯞꯂꯛꯂꯦ ꯂꯥꯏꯖꯁꯨ ꯀꯞꯇꯨꯅ ꯃꯃꯥꯕꯨ ꯀꯣꯟꯁꯤꯜꯂꯤ ꯏꯃꯥ ꯇꯣꯛꯑꯁꯤ ꯀꯞꯀꯅꯣ 이마기 나 잘라입으시니 이마도 미나 따키니 이마 따서호이 따키 깝가도 이마 이몽나 레이람바 랑린수 센토레이 마마가 마시가나 콘시나라가 갑드론 레이람바두다 마수 베리베리 상실레 타릭나 깝리바도 아솜다수 따리 이비야이나 아스 까리 어묵 떠오르시나 냥다 뚱기도 없으시다 어머이 따돈 나브로 따브라미야 암따 라오가 옌마수 상레이 까이도리누베 어시다 깝리시 따드로 까나시부 야우리 능 따오고서 깝박가노 하이루소 범따 꼬누 꼭식보네 아얌 따닝데 그래도 넌기 꼭시누베 호까리노 아이나 꼭식보가 아무 빠나리시나 아이 이밤도 자크라이 브라 너나 달래오게 브라바 하우노 히누빠나 수마이브니버 까리노 아이 요르자 이마는 까피시나 아나이가 야로브자나 아이보 항우브나 파도이라 이스 까리기 이마 미핫피니에시 강아바 아이기 이사도 낭기나 마시나 핫피키브 나트로 낭 마두 까우르바 hꯧzik phauba imita isa uba phangda leibisa pumnamak nangi namasina minungsiga poli boire nang karigumba nang namasigi manakta changlamlaba ibani khainari khang igyan ga tajada ai mas phana gyan tabraina khanmani aisu madugi nungai to pendaba sing houzik phok leiri tubu adubu kaidoraba ha adubu kaidorage ba changuge hairo nang
ꯑꯩꯗ ꯊꯣꯛꯆꯈ꯭ꯔꯒꯦ ꯅꯪ ꯊꯣꯛꯈꯤꯕꯗ ꯏꯆꯦꯗ ꯆꯥꯛꯇꯣ ꯈꯔ ꯊꯣꯡꯉꯣꯅ ꯍꯥꯏꯔꯝꯃꯨ ꯑꯩ ꯀꯣꯛ ꯌꯥꯝ ꯆꯤꯛꯑꯦꯕ ꯍꯥꯏꯅꯤ ꯅꯪ ꯅꯨꯄꯤꯅꯤꯅ ꯑꯣꯟꯊꯣꯛꯅ ꯈꯇꯟ ꯇꯟꯈ꯭ꯔꯦ ꯑꯩꯅ ꯁꯨꯝ ꯑꯉꯥꯡ ꯅꯨꯡꯁꯤꯗꯅ ꯂꯨꯅ ꯇꯧꯕꯁꯤꯗ ꯌꯥꯝꯅ ꯋꯥꯡꯗꯧꯔꯤ ꯑꯌꯣꯕ ꯍꯥꯏ ꯀꯩꯅꯣ ꯇꯣꯝꯕ ꯅꯃꯥꯏ ꯅꯃꯤꯠ ꯑꯣꯟꯊꯣꯛꯅ ꯊꯛꯈ꯭ꯔꯦ ꯅꯪ ꯑꯃ ꯀꯥꯏꯗ ꯌꯦꯡꯂꯒ ꯆꯠꯀꯦ ꯅꯪꯕꯣ ꯋꯥꯈꯜꯒꯁꯤ ꯆꯣꯏꯔꯦ ꯗꯩꯗꯩꯕ ꯅꯪꯕꯨ ꯊꯕꯛ ꯆꯠꯂꯗꯣꯏꯔꯣ ꯆꯠꯂꯣꯏꯗ꯭ꯔꯣ ꯉꯁꯤꯗꯤ ꯆꯠꯂꯔꯣꯏ ꯇꯥꯆꯧꯗꯤ ꯆꯠꯈ꯭ꯔꯕ꯭ꯔꯣ ꯆꯠꯈ꯭ꯔꯦ ꯅꯣꯏ ꯇꯥꯆꯧꯕꯨꯗꯤ ꯆꯥꯛꯁꯨ ꯑꯥꯗ ꯆꯥꯔꯅꯤ ꯆꯥꯛ ꯍꯥꯏꯔꯒ ꯅꯅꯥꯎ ꯅꯨꯄꯤꯗꯨ ꯀꯣꯛ ꯆꯤꯛꯏꯅ ꯍꯤꯞꯍꯧꯔꯦ ꯆꯥꯛꯇꯣ ꯏꯇꯩꯃꯅ ꯈꯔ ꯊꯣꯡꯕꯤꯔꯣ ꯉꯁꯤꯗꯤ ꯑꯩꯁꯨ ꯃꯤ ꯑꯃ ꯎꯅꯒꯗꯕ ꯂꯩꯌꯦ ꯊꯣꯏꯅꯥꯎ ꯃꯤꯠꯇꯨ ꯐꯩꯖꯩꯅ ꯍꯦꯟꯕꯗ ꯌꯦꯡꯉꯤ ꯏꯁ ꯀꯔꯤꯕ ꯇꯣꯝꯕ ꯅꯪ ꯍꯧꯖꯤꯛꯀꯤꯗꯣ ꯆꯥꯛꯇꯣ ꯏꯇꯩꯃꯅ ꯈꯔ ꯊꯣꯡꯕꯤꯔꯣ ꯍꯥꯏꯕꯅꯤ ꯇꯝꯐꯥꯁꯨ ꯂꯩꯕꯅꯤꯅ ꯃꯥꯒ ꯄꯨꯟꯅ ꯇꯧꯃꯤꯟꯅꯔꯣ ꯏꯇꯩꯃ ꯀꯔꯤ ꯑꯩꯒꯤ ꯏꯅꯥꯎꯗꯤ ꯀꯔꯤꯒꯤ ꯆꯥꯛ ꯊꯣꯡꯍꯟꯗꯣꯏꯕ ꯅꯪꯒꯤ ꯅꯨꯄꯤꯗꯣ ꯀꯣꯛ ꯆꯤꯛꯏ ꯍꯥꯏꯕ ꯅꯠꯇ꯭ꯔꯣ ꯑꯗꯨꯗꯤ ꯃꯥꯒꯤ ꯃꯍꯨꯠ ꯅꯪ ꯑꯣꯏꯅ ꯍꯦꯛ ꯊꯣꯡꯉꯨꯔꯣ ꯑꯩꯁꯨ ꯊꯕꯛ ꯆꯠꯀꯗꯕ ꯂꯩ ꯑꯩꯁꯨ ꯉꯝꯃꯣꯏ ꯍꯥꯏꯔꯝꯂꯒ ꯐꯦꯠ ꯍꯥꯏꯗꯣꯛꯂꯒ ꯀꯥꯗ ꯆꯪꯈꯤ ꯀꯔꯤꯅꯣ ꯇꯧꯔꯤꯁꯤꯕꯨ ꯄꯦꯜꯂꯦꯗ ꯀꯣꯏꯗꯦ ꯂꯩꯃꯤꯟꯅꯕꯗꯣ ꯑꯣꯟꯊꯣꯛꯅ ꯅꯨꯡꯉꯥꯏꯔꯣꯏꯗꯧꯔꯤꯗ ꯁꯩꯇ ꯃꯧ ꯑꯅꯤ ꯂꯩꯕꯕꯨ ꯆꯥꯛ ꯊꯣꯡꯐꯥꯎ ꯂꯧꯇꯥꯅꯤ ꯑꯣꯏꯕ ꯅꯨꯃꯤꯗꯥꯡꯅꯤ ꯅꯤꯡꯊꯧ ꯀꯣꯅꯨꯡꯗ ꯃꯅꯥꯏ ꯑꯃ ꯆꯪꯂꯛꯏ ꯔꯥꯖꯀꯨꯃꯥꯔ ꯈꯣꯡꯕꯒꯤ ꯃꯅꯥꯛꯇ ꯈꯤꯇꯤ ꯀꯤꯔꯨꯝ ꯇꯧꯅ ꯍꯥꯏꯔꯦ ꯔꯥꯖꯀꯨꯃꯥꯔ ꯏꯌꯥꯝꯕ ꯊꯋꯥꯜ ꯂꯥꯛꯂꯦ ꯔꯥꯖꯀꯨꯃꯥꯔꯒ ꯎꯅꯒꯦ ꯍꯥꯏꯍꯧꯏ ꯀꯣꯛ ꯆꯪꯍꯜꯂꯛꯄ ꯌꯥꯗꯕ꯭ꯔꯣ ꯃꯇꯝ ꯃꯥꯡꯍꯟꯕꯒꯤ ꯅꯈꯣꯏ ꯗꯟꯗꯤ ꯐꯪꯒꯦꯔꯣ ꯉꯥꯛꯄꯤꯒꯅꯤ ꯃꯖꯥꯏꯕꯨꯡꯉꯣ ꯃꯅꯥꯏ ꯊꯣꯛꯈꯤ ꯀꯨꯏꯗꯤ ꯔꯥꯖꯀꯨꯃꯥꯔ ꯃꯥꯒꯤꯗꯤ ꯑꯃꯠꯇ ꯉꯥꯏꯔꯕ ꯆꯥꯟꯅꯕ ꯃꯔꯨꯞꯂꯣꯏ ꯊꯋꯥꯟ ꯆꯪꯂꯛꯏ ꯃꯖꯥꯏꯕꯨꯡꯉꯣꯗꯤ ꯂꯥꯏꯔꯁꯨ ꯗꯠꯅꯕ ꯂꯝꯖꯥ ꯃꯆꯥꯕꯨ ꯁꯥꯗꯨꯅ ꯂꯝꯖꯥꯎ ꯁꯣꯛꯇ ꯀꯣꯏꯆꯠ ꯆꯠꯂꯨꯏ ꯍꯥꯏꯅ ꯑꯩ ꯄꯥꯎ ꯑꯃ ꯊꯥꯏꯅꯦ ꯀꯝꯗꯧꯕꯅꯣ ꯑꯗꯨꯅ ꯀꯩꯗꯧꯏ ꯍꯥꯏꯒꯦ ꯑꯗꯨꯕꯨ ꯅꯉꯣꯟꯗ ꯃꯥꯡꯖꯕ ꯀꯔꯤꯅꯣ ꯊꯃꯣꯏꯅ ꯈꯣꯏꯗꯥꯕꯤ ꯁꯤꯖꯝꯃꯕꯨ ꯐꯪꯂꯛꯂꯕ꯭ꯔꯣ ꯌꯥꯝꯕꯨꯡ ꯑꯍꯜꯅꯗꯤ ꯍꯟꯗꯛ ꯊꯥꯁꯤꯗ ꯁꯤꯖꯝꯃꯕꯨ ꯄꯨꯔꯛꯇ꯭ꯔꯕꯗꯤ ꯌꯥꯝꯕꯨꯡꯒꯤ ꯑꯄꯥꯝꯕ ꯇꯧꯔꯅꯤ ꯁꯥꯔꯤ ꯋꯥꯁꯛ ꯁꯛꯍꯧꯔꯦꯗꯣ ꯀꯝꯗꯧꯕ ꯃꯖꯥꯏꯕꯨꯡꯉꯣ ꯀꯝꯗꯧꯕꯅꯣꯕ ꯁꯤꯅ ꯅꯅꯥꯎ ꯑꯇꯣꯝꯕ ꯐꯥꯎ ꯁꯤꯖ ꯑꯅꯤ ꯂꯧ ꯃꯆꯥ ꯑꯅꯤ ꯐꯥꯎ ꯌꯥꯎꯈ꯭ꯔꯦ ꯃꯔꯩ ꯇꯧꯔꯅꯨꯅꯦ ꯅꯪꯕꯨ ꯁꯥꯡꯈ꯭ꯔꯕ ꯄꯨꯟꯁꯤ ꯂꯝꯕꯤꯁꯦ ꯊꯃꯣꯏꯅ ꯈꯣꯏꯗꯥꯕꯤ ꯁꯤꯖꯝꯃꯒ ꯃꯥꯒ ꯈꯛ ꯆꯠꯃꯤꯟꯅꯕ ꯄꯥꯝꯃꯤ ꯑꯩꯗꯤ ꯑꯇꯩ ꯑꯍꯦꯟꯕꯗꯤ ꯑꯩ ꯄꯥꯝꯗꯦꯅꯦ ꯃꯔꯨꯞ ꯂꯣꯏ ꯅꯪꯕꯨ ꯍꯣꯏꯅꯦ ꯑꯗꯨꯕꯨ ꯐꯪꯂꯕ꯭ꯔꯣ ꯐꯪꯂꯦ ꯃꯥꯗꯤ ꯅꯥꯏꯇꯣꯝ ꯉꯥꯜꯍꯟꯒꯅꯤ ꯑꯩꯒꯤ ꯂꯩꯃ ꯑꯣꯏꯍꯟꯒꯦ ꯂꯦꯞꯈ꯭ꯔꯦ ꯑꯗꯨꯗꯤ ꯄꯟꯊꯕ ꯀꯥꯟꯅꯗ꯭ꯔꯦꯅꯦ ꯀꯔꯝꯕ ꯂꯩꯕꯥꯛ ꯅꯤꯡꯊꯧꯒꯤ ꯃꯃꯝ ꯂꯣꯏꯅꯣ ꯍꯥꯏꯌꯨ ꯑꯩ ꯌꯥꯝꯕꯨꯡꯗ ꯇꯝꯂꯨꯒꯦ ꯅꯆꯤꯟ ꯌꯥꯎꯔꯨꯅꯨ ꯅꯪ ꯆꯣꯞꯆꯅꯤ ꯃꯃꯜ ꯂꯩꯍꯟꯒꯦ ꯍꯥꯏꯗꯣꯛꯄ ꯌꯥꯗ꯭ꯔꯤ ꯑꯩꯒ ꯅꯣꯡꯃ ꯆꯠꯂꯨꯁꯤ ꯌꯥꯝꯕꯨꯡꯗ ꯄꯥꯎ ꯑꯃ ꯇꯝꯂꯕꯗꯤ ꯅꯪ ꯍꯤꯡꯅ ꯄꯨꯝꯂꯦ ꯈꯪꯉꯣ ꯀꯤꯕꯅ ꯁꯤꯔꯦ ꯂꯥꯏꯔꯁꯨ ꯗꯠꯅꯕ ꯁꯥꯔꯤꯕꯒꯤ ꯃꯔꯝꯅ ꯀꯔꯤꯒꯤꯅꯣ ꯃꯔꯝ ꯂꯩ ꯇꯧꯒꯦ ꯑꯃꯨꯛ ꯇꯧꯔꯤꯕꯅꯤ ꯃꯌꯥꯝꯅ ꯑꯩ ꯃꯁꯛ ꯈꯪꯗꯦ ꯑꯩ ꯃꯁꯛ ꯇꯥꯛꯀꯗꯧꯔꯤꯕꯅꯤ ꯂꯥꯏꯔꯁꯨ ꯗꯠꯅꯕꯅꯤ ꯍꯥꯏꯅ ꯁꯛ ꯇꯥꯛꯀꯗꯧꯔꯤꯕ ꯅꯤꯡꯊꯧ ꯃꯆꯥ ꯂꯥꯏꯔꯁꯨ ꯗꯠꯅꯕ ꯍꯥꯏꯅ ꯍꯣꯏ ꯑꯁꯨꯝꯅ ꯅꯨꯃꯤꯠ ꯈꯔꯅꯤ ꯍꯧꯈꯤ ꯅꯨꯡꯇꯤꯒꯤ ꯈꯣꯝꯕ ꯂꯥꯏꯖꯒꯤ ꯊꯣꯡꯒꯥꯜꯗ ꯂꯦꯞꯄꯤ ꯅꯨꯡꯇꯤꯒꯤ ꯂꯥꯛꯏ ꯂꯩꯀꯥꯏꯒꯤ ꯃꯤꯁꯤꯡꯅ ꯁꯤꯕꯣꯟ ꯉꯥꯡꯅꯔꯕꯅꯤ ꯋꯥꯈꯜ ꯁꯣꯏꯔꯕ ꯅꯨꯄꯥ ꯑꯃ ꯍꯦꯛ ꯊꯣꯛꯏ ꯍꯥꯏꯗꯅ ꯂꯥꯏꯖꯗꯤ ꯑꯔꯨꯝ ꯂꯥꯏꯍꯧ ꯇꯧꯕꯗꯒꯤ ꯃꯄꯥꯜꯗ ꯊꯣꯛꯇꯕꯅ ꯀꯔꯤꯝꯇ ꯈꯪꯖꯗ꯭ꯔꯦ ꯑꯗꯨꯕꯨ ꯂꯥꯡꯂꯦꯟꯅꯗꯤ ꯃꯁꯤꯗ ꯄꯥꯎ ꯑꯃꯨꯛ ꯇꯝꯃꯤ ꯑꯗꯨ ꯃꯥ ꯊꯣꯏꯅ ꯈꯟꯖꯤꯜꯂꯨꯗꯦ ꯅꯣꯡꯃꯒꯤ ꯅꯨꯃꯤꯠꯅꯤ ꯂꯥꯏꯖꯁꯨ ꯅꯥꯕ ꯐꯔꯦ ꯑꯌꯨꯛꯇꯨ ꯃꯄꯥꯅ ꯄꯥꯠꯇꯒꯤ ꯉꯥ ꯐꯥꯔꯛꯇꯨꯅ ꯉꯥ ꯊꯣꯡꯉꯤ ꯂꯥꯏꯖꯅ ꯐꯤ ꯁꯨꯅꯕ ꯇꯧꯔꯤꯉꯩ ꯑꯗꯨꯗꯅꯤ ꯂꯥꯡꯂꯦꯟꯅ ꯀꯣꯟꯊꯣꯡ ꯑꯗꯣꯝꯗꯒꯤ ꯆꯦꯟꯁꯤꯜꯂꯛꯇꯨꯅ ꯃꯁꯤꯗ ꯄꯥꯎ ꯑꯃ ꯇꯝꯂꯔꯕꯗꯣ ꯏꯆꯦ ꯂꯥꯏꯔꯕ ꯃꯥꯟꯕ ꯅꯨꯄꯥꯗꯣ ꯑꯃꯨꯛ ꯂꯩꯍꯧꯔꯦ ꯑꯩꯈꯣꯏ ꯀꯣꯟꯊꯣꯡ ꯃꯌꯥꯗ ꯂꯦꯞꯍꯧꯏ ꯉꯁꯤꯗꯤ ꯋꯥ ꯉꯥꯡꯉꯤ ꯏꯆꯦꯕꯨ ꯑꯃꯨꯛꯇ ꯎꯅꯒꯦꯅ ꯍꯥꯏꯔꯛꯏ ꯍꯥ ꯃꯥꯕꯨ ꯅꯨꯡꯇꯤꯒꯤ ꯂꯥꯛꯄ꯭ꯔꯣ ꯅꯨꯡꯇꯤꯒꯤ ꯂꯥꯛꯑꯦ ꯑꯗꯣ ꯉꯁꯤꯗꯤ ꯏꯆꯦꯕꯨ ꯍꯪꯉꯛꯏꯁꯤꯅꯤ ꯃꯥꯕꯨ ꯑꯩꯉꯣꯟꯗ ꯀꯔꯤ ꯍꯥꯏꯅꯤꯡꯕꯖꯥꯠꯅꯣꯅꯦ ꯐꯔꯦꯁꯦ ꯅꯪ ꯐꯤꯁꯦ ꯁꯨꯕ ꯍꯧꯔꯝꯃꯨ ꯏꯆꯦ ꯑꯃꯇ ꯊꯣꯛꯎꯒꯦ ꯍꯣꯏ ꯏꯆꯦ ꯂꯥꯏꯖ ꯊꯣꯔꯛꯏ ꯈꯣꯝꯕꯁꯨ ꯀꯅꯥ ꯂꯩꯖꯗ꯭ꯔꯕ ꯑꯃꯒꯤ ꯃꯇꯧꯗ ꯇꯨꯁꯨꯅ ꯂꯦꯞꯂꯝꯃꯤ ꯏꯕꯨꯡ ꯅꯆꯥꯂꯩꯕꯨ ꯀꯧꯕꯤꯕ꯭ꯔꯥ ꯈꯣꯟꯖꯦꯜꯗꯨ ꯇꯥꯕꯗ ꯈꯣꯝꯕ ꯈꯪꯗꯨꯅ ꯌꯦꯡꯂꯛꯏ ꯑꯗꯨꯒ ꯅꯣꯛꯐꯦꯠ ꯍꯣꯏ ꯋꯥꯔꯤ ꯑꯝꯇ ꯍꯣꯏ ꯁꯥꯁꯤ ꯑꯗꯣ ꯁ꯭ꯋꯥꯏꯗꯗꯤ ꯅꯨꯡꯉꯥꯏꯇ꯭ꯔꯦ ꯃꯐꯝ ꯑꯃꯗ ꯆꯠꯁꯦ ꯂꯥꯏꯖ ꯆꯤꯡꯅꯕ ꯑꯃ ꯐꯥꯎꯔꯨꯗꯦ ꯐꯠꯇꯕꯁꯨ ꯈꯜꯂꯨꯗꯦ ꯑꯅꯤꯗꯨ ꯃꯐꯝ ꯑꯃꯗ ꯂꯥꯛꯏ ꯈꯔ ꯆꯤꯛꯏ ꯀꯔꯤ ꯋꯥꯅꯣ ꯏꯕꯨꯡꯅ ꯍꯥꯏꯒꯅꯤ ꯍꯥꯏꯕꯕꯣ ꯍꯥꯏꯕꯤꯌꯨ ꯅꯆꯜꯗ ꯌꯨꯝꯊꯣꯡ ꯈꯨꯗꯤꯡ ꯆꯪꯂꯨꯔꯦ ꯊꯕꯛ ꯑꯃ ꯄꯤꯌꯨ ꯍꯥꯏꯕꯗ ꯐꯪꯂꯛꯇ꯭ꯔꯦ ꯑꯩꯒꯤ ꯏꯃꯥ ꯁꯣꯜꯂꯕꯤꯅ ꯃꯆꯥ ꯑꯩꯕꯨ ꯉꯥꯏꯍꯧꯔꯦ ꯅꯨꯃꯤꯠ 6 ꯁꯨꯔꯦ ꯆꯔꯥ ꯍꯦꯜꯂꯛꯄ ꯑꯩꯒꯤꯗꯤ ꯏꯃꯥ ꯅꯠꯇꯅ ꯇꯥꯏꯕꯪꯁꯤꯗ ꯀꯅꯥ ꯂꯩꯇꯦ ꯑꯩꯒꯤꯗꯤ ꯈꯟꯗꯦ ꯍꯣꯔꯦꯟꯒꯤ ꯆꯦꯡ ꯁꯨꯝꯇ ꯂꯩꯍꯧꯗꯦ ꯏꯃꯥꯗꯣ ꯑꯁꯤꯁꯨ ꯆꯔꯥ ꯍꯦꯜꯂꯕꯗꯤ ꯁꯣꯏꯗꯅ ꯑꯅꯥꯕ ꯍꯦꯟꯖꯤꯜꯂꯅꯤ ꯏꯀꯥꯏꯒꯤ ꯄꯨꯝꯕ ꯊꯥꯗꯣꯛꯇꯨꯅ ꯑꯩ ꯅꯪꯒꯤ ꯅꯥꯛꯇ ꯂꯥꯛꯄꯅꯤ ꯑꯗꯣ ꯅꯪꯗꯤ ꯁꯨꯛꯊꯣꯛ ꯊꯣꯛꯂꯛꯇꯦ ꯂꯥꯏꯖ ꯏꯃꯣꯟ ꯃꯣꯟꯅ ꯍꯥꯏꯗꯣꯔꯛꯂꯤꯕ ꯅꯨꯄꯥꯁꯤꯒꯤ ꯋꯥꯕꯨ ꯇꯥꯔꯒ ꯅꯨꯡꯁꯤꯕꯁꯨ ꯄꯣꯛꯏ ꯑꯃꯨꯛꯁꯨ ꯅꯨꯡꯉꯥꯏꯇꯕ ꯐꯥꯎꯏ ꯃꯤꯅꯨꯡꯁꯤ ꯆꯥꯎꯕꯤꯅꯤ ꯃꯥꯗꯤ ꯏꯕꯨꯡꯒꯤ ꯋꯥꯔꯤꯁꯤ ꯇꯥꯕꯗ ꯅꯆꯜ ꯌꯥꯝꯅ ꯅꯨꯡꯉꯥꯏꯇꯦ ꯅꯆꯜꯅꯁꯨ ꯁꯣꯏꯗꯅ ꯏꯕꯨꯡꯒꯤ ꯑꯉꯝꯕ ꯃꯇꯦꯡ ꯄꯥꯡꯖꯒꯦ ꯅꯈꯣꯏꯒꯤꯕꯨ ꯊꯕꯛ ꯁꯨꯅꯤꯡꯉꯥꯏ ꯂꯩꯕ꯭ꯔꯥ ꯑꯩ ꯁꯨꯖꯒꯦ ꯂꯥꯏꯖ ꯋꯥꯈꯜ ꯉꯥꯏꯍꯥꯛ ꯈꯜꯂꯤ ꯑꯗꯨꯒ ꯐꯠ ꯈꯨꯝꯂꯛꯏ ꯑꯩꯈꯣꯏꯒꯤ ꯏꯪꯈꯣꯜ ꯑꯆꯧꯕ ꯑꯃ ꯂꯩꯌꯦ ꯃꯗꯨꯗ
matam matamgi insang napi thabani hojikse aina aluga yenganga thage haidana khanbani madu nasalga puna tawminarasi ibungge wa malsu nasana matik sana pisaki hayengdagi adum lakpiro chama pukjal sawbidi ayi punsida amukta su thengnaraktre punsida mai pakpado oibiyu ko ayi ngama mateng khra pangsabani ibungna pangtha thagatpiri asumna laizana su mapada phajana wari saduna khomba laiza hoikin kholladuda thabak subagi lakpa horami thabak sudum phajana sui khomba amuk huran sadana laizabu yengsei thamoina pensei laizana su sawbuna su masidi ayuki saktu sida sakra haibadagi harau saminarami sak tokpagi haisasi haidana sumangtuda pulap hamdru leiri tharikti ngasaidagi septhadana khombada yenglibani tasengna ngawbusu nate mana tawribasi amukna mugyan phajana tana leini aduga amukna magi thokpa mondrang amada leini ibungwa nangdi kanano hey bema namase amuk haurakla male imungda pusingkra yani baba kaidawi haige imasu adum leijisa ima nasadi si khul thangnabadagini ima hoida koiba laini nongmanini sida khombanasu thariki mawng matau kharadi adum ma khanglabani o aidi ningthaugi masaraina khalure ningthaugi ibu mahalini isadi waduda khomba khangprek khangi swai hek lawi laisadi mamagi wadu taraga khangnok nok turai khombasu noklai ikoi mase mangangda ngangban lana khanuko kandida imana ngangu ho ima aisi matam khara ningthau konungda thabak subu satlame aduda malak poiramani is ningthau masa maluraga nangdi ningthaugi minai oiramlaba tau sari sing masaknina inong yek nungsi khai aigi iyana pa oina tau oi thokani sengasi isana pipisi luro nang ha isen chani he haima masi yungko angang sina kari khan kidoinu sibo laisa ikaira mamai lukthaduna lei khombadi hurana nupiduda nukmi yenki laklen imasi mungda pusilaga ngakpo thaluraso natradi zazat yam ngangak tawri hoi langlen na mamabu themduna imungda pusinkri tanzaduda itha thazada henba madi saurel phat hochilai isaw sawna lakpa mali mawongdo laisa nukmi tarama mai thongdo phat hanjinki henbana hekta urang tharang baurai kainu paban tawbirisiko ekoise nasane ka kawra mali pa boidi ai karino na yai hek lakpaga urau tharauri basiba saurel na nati ekoi yai mai bani sibu akoi ni lariba inkhol sina loirama atai lariba lanthum singsina kanada mu ka toi watlige sasa wari se kona ingna sanarasi ko mi su lei tapna khana sine noi ye pamdu ipa pige hen masu usitana khomada yenglaga ho mathong maram khangda mi si leibi yoire pam nari bisine yum sida angau phai khra pusilaga thabak suan banadi kemta kanaroi da papa nasana pi ni su leiri leikai mina kai kenya mahinarab ekoi kai je tupa na khra pusilaga ka no minadana ima na haidrasu pam na khra ri phado yari bu noida ekoi na kari yet khrake masi yengsilaga kona wari sasi so khomba sawning labsu losili adubo mamit aniduna lurakna masi manaw anidudi yengi saurelna ai mamit kasi khana yengni mase songning liba kaidro nangise sawnu lairaba haidana kari haidori nangi thamu wala supinida dukak sengbu su kaidana natro henbana mamai je khajinmu mase kari thokse ingtoi handakti laijina ta oklaga khumlei yare ta yai tasaw lepiro noigi saukhatabagi haunabi mibu hanthana yengbagi lichato tokpiro tasawga tayai gabu sel kayam pairage mangonda adugu sitana nganglibado kari angang nangna adumai hayap hey bunga nasalda khut thabiya yari zakro kona wari sasi haridana yari sa mausing uraga nakhoi bo ngangbini masi manaw ani do muk thokre laisa kapning kapngang tawduna lepnaga lei khombaso mikup sidadi thongna ama puthokpa ngamdre tumi leiba nattana bunga nang karimta khanganuko ase kayom tawbani bema ibungo ga satminaram pabasu ngek leiraga laklagi inkolda muklai laisadi wala ngangkidri laisa lana di khangana nogi tasogi warise kamai tawrido kayam kuire sumai leinaba aduga imasi hanadagi adum sumai leirabo di thokpada phasab wari natida ado aigi mase landabani machai ni sengna khagi numito aisu maruke selpiro galakbani ina mahalse thongalda ahal oiraba angau pisu angangta setpa nupa amaga limina dun leirami ayuda inamado makuta paiba komla amanbama phisi da phat
ꯂꯣꯠꯁꯤꯜꯂꯒ ꯇꯍꯥꯗ ꯆꯪꯈꯤ ꯑꯩ ꯀꯔꯤꯅꯣꯅꯦ ꯈꯜꯂꯒ ꯋꯥꯈꯜꯗ ꯏꯁꯤꯡ ꯁꯤꯡꯅꯅ ꯌꯨꯝꯗ ꯆꯪꯂꯛꯄꯅꯤ ꯍꯩꯃ ꯅꯪꯗꯤ ꯀꯥꯏꯗ ꯆꯠꯂꯨꯔꯤꯕ ꯏꯃꯥꯗꯤ ꯅꯪ ꯂꯩꯔꯝꯗꯕꯗꯨꯗ ꯊꯤꯔꯨꯔꯤꯕꯅꯤ ꯁꯦ ꯑꯁꯤꯕꯝꯗꯒꯤ ꯄꯤꯔꯛꯄꯅꯤ ꯇꯟꯁꯨ ꯌꯥꯎꯔꯤ ꯁꯦ ꯅꯅꯝꯃꯣꯏꯒ ꯆꯥꯃꯤꯟꯅꯔꯣ ꯀꯕꯣꯛꯀ ꯍꯩꯔꯥ ꯈꯔꯁꯨ ꯌꯦꯜꯂꯛꯄꯒꯤ ꯌꯥꯎꯈꯤꯕꯅꯤ ꯀꯣꯝꯂꯥꯁꯤꯗꯤ ꯏꯅꯝꯃ ꯌꯥꯏꯃꯅ ꯌꯥꯝ ꯄꯥꯝꯖꯕꯅꯤ ꯑꯣꯟꯊꯣꯛꯅ ꯆꯥꯎꯈ꯭ꯔꯦꯗ ꯁꯤꯗꯤ ꯍꯩꯃ ꯑꯩꯕꯨ ꯃꯗꯨ ꯉꯁꯥꯏ ꯌꯥꯎꯕ ꯎꯈꯤꯗꯦꯗ ꯑꯉꯥꯡꯅꯒ ꯍꯥꯞꯆꯤꯜꯂꯛꯂꯤꯕ ꯖꯥꯠꯂ ꯍꯣꯏ ꯍꯦꯛ ꯆꯥꯃꯤꯟꯅꯔꯣ ꯇꯥꯟꯖꯥꯗꯨꯗ ꯊꯣꯏꯅꯥꯎꯒ ꯏꯕꯤꯌꯥꯏꯒꯁꯨ ꯊꯣꯔꯛꯏ ꯏꯅꯝꯃ ꯏꯃꯥꯅ ꯑꯁꯤꯕꯝꯗꯒꯤ ꯆꯥꯅꯕ ꯀꯩꯀꯩꯅꯣ ꯄꯨꯔꯛꯏ ꯆꯥꯁꯤ ꯂꯥꯛꯑꯣ ꯊꯣꯏꯅꯥꯎ ꯃꯃꯤꯠ ꯃꯅꯥ ꯇꯧꯗꯨꯅ ꯍꯩꯃ ꯀꯣꯝꯂꯥꯁꯤꯗꯤ ꯏꯅꯥꯎꯅ ꯊꯣꯛꯅ ꯄꯥꯝꯖꯈ꯭ꯔꯕꯅꯤꯗ ꯑꯩꯁꯨ ꯉꯁꯥꯏꯗꯒꯤ ꯆꯥꯅꯤꯡꯗꯅ ꯂꯩꯔꯝꯃꯤꯅꯤ ꯁꯤꯃꯗꯤ ꯑꯩ ꯆꯥꯔꯒꯦ ꯑꯇꯩꯗꯤ ꯆꯥꯅꯤꯡꯗ꯭ꯔꯦꯕ ꯏꯁꯤꯡ ꯑꯔꯨꯝ ꯑꯌꯥꯡꯒ ꯊꯥꯡꯕ ꯌꯥꯗ꯭ꯔꯦ ꯀꯣ ꯏꯕꯦꯝꯃ ꯌꯥꯝꯅ ꯆꯦꯛꯁꯤꯟꯒꯗꯧ ꯃꯇꯝꯅꯤ ꯆꯥꯔꯣ ꯀꯣꯝꯂꯥꯗꯣ ꯏꯃꯧꯒꯤꯅꯤ ꯍꯣꯏ ꯏꯃꯥ ꯊꯥ ꯑꯃꯈꯛꯇ ꯉꯥꯏꯔꯤꯕꯅꯤꯅ ꯀꯩꯁꯨ ꯇꯧꯔꯣꯏꯗ ꯑꯩꯈꯣꯏꯗꯤ ꯆꯥꯕ ꯌꯥꯗ꯭ꯔꯥ ꯍꯥꯏꯁꯦ ꯀꯣꯝꯂꯥꯒꯁꯦ ꯏꯅꯥꯎ ꯃꯊꯟꯇꯒꯤꯔꯣ ꯏꯍꯦ ꯆꯥꯅꯤꯡꯂꯒꯅ ꯌꯦꯟꯅꯔꯒ ꯍꯦꯛ ꯆꯥꯃꯤꯟꯅꯧ ꯀꯩꯗꯧꯒꯦ ꯑꯩ ꯂꯣꯏꯅ ꯆꯥꯗꯣꯏꯅꯤ ꯁꯤꯗꯤ ꯏꯆꯦ ꯍꯣꯏꯅ ꯑꯇꯩꯁꯤ ꯆꯥꯃꯤꯟꯅꯔꯣ ꯂꯥꯏꯖꯅ ꯑꯩꯈꯣꯏ ꯇꯌꯥꯏꯁꯨ ꯃꯁꯛ ꯐꯖꯩ ꯑꯗꯒꯤ ꯏꯅꯝꯃꯁꯨ ꯃꯁꯛ ꯐꯖꯕꯅꯤꯅ ꯑꯉꯥꯡꯗꯤ ꯂꯥꯏ ꯃꯆꯥꯕꯨ ꯃꯍꯟꯕ꯭ꯔꯥ ꯈꯪꯗꯦ ꯑꯩ ꯉꯥꯏꯕꯗ ꯋꯥꯔꯕꯅꯤ ꯏꯁ ꯃꯁꯤꯅ ꯉꯥꯡꯊꯣꯔꯛꯄꯁꯤꯃ ꯅꯪꯅ ꯊꯥꯡꯖꯤꯡ ꯆꯥꯅꯤꯡꯉꯦ ꯍꯥꯏꯕꯗꯣ ꯑꯩꯅ ꯅꯈꯣꯏ ꯇꯌꯥꯏꯗ ꯂꯩꯔꯣꯅ ꯍꯥꯏꯈ꯭ꯔꯕꯅꯤ ꯂꯩꯔꯛꯑꯅꯤ ꯍꯣꯔꯦꯟ ꯅꯨꯃꯤꯗꯥꯡ ꯏꯔꯣꯜꯂꯒ ꯆꯥꯊꯣꯛꯑꯁꯤ ꯑꯁꯨꯝꯅ ꯍꯔꯥꯎ ꯂꯩꯃꯤꯟꯅꯔꯝꯕ ꯏꯃꯨꯡꯅꯤ ꯅꯨꯃꯤꯠ ꯑꯗꯨ ꯍꯧꯈ꯭ꯔꯦ ꯃꯊꯪꯒꯤ ꯅꯨꯃꯤꯠꯇꯅꯤ ꯑꯌꯨꯛ ꯉꯜꯂꯤ ꯏꯕꯤꯌꯥꯏꯗꯨ ꯃꯕꯨꯛ ꯊꯤꯟꯕ ꯂꯦꯡꯕ ꯍꯧꯔꯦ ꯍꯥꯏꯗꯅ ꯀꯄꯣ ꯂꯥꯎꯕꯣ ꯇꯧꯗꯨꯅ ꯃꯁꯥꯗꯨ ꯐꯦꯔꯦ ꯍꯦꯛꯇ ꯍꯥꯏꯕ ꯍꯧꯔꯛꯄꯅꯤ ꯃꯌꯥꯝꯗꯨ パꯈꯠꯅꯗꯨꯅ ꯌꯥꯝ ꯊꯨꯅ ꯑꯃꯥꯏꯕꯤꯃ ꯀꯧꯗꯨꯅ ꯌꯦꯡꯍꯟꯕꯗꯗꯤ ꯅꯥꯎꯄꯨꯔꯤꯕ ꯑꯉꯥꯡꯗꯨ ꯊꯋꯥꯏ ꯃꯥꯡꯂꯦ ꯁꯤꯔꯦ ꯍꯥꯏꯔꯛꯂꯦ ꯆꯥꯅꯕ ꯄꯣꯠ ꯑꯃꯗ ꯁꯦꯝꯖꯤꯟꯕꯤꯈ꯭ꯔꯦ ꯍꯥꯏꯗꯅ ꯑꯃꯥꯏꯕꯤꯗꯨꯅ ꯃꯔꯤꯛ ꯆꯨꯝꯅ ꯍꯥꯏꯔꯦ ꯋꯥꯍꯗꯨ ꯇꯥꯕꯗ ꯃꯌꯥꯝꯗꯨ ꯑꯃꯠꯇ ꯅꯨꯡꯉꯥꯏꯅꯗ꯭ꯔꯦ ꯏꯕꯤꯌꯥꯏꯁꯨ ꯒ꯭ꯌꯥꯟ ꯇꯥꯔꯛꯇꯨꯅ ꯋꯥ ꯄꯨꯝꯕꯗꯨ ꯇꯥꯔꯤ ꯃꯗꯨ ꯇꯥꯕꯗ ꯃꯆꯥ ꯀꯥꯏꯅꯕꯒꯤ ꯃꯩꯁꯥꯛꯅꯤ ꯌꯥꯝꯅ ꯀꯞꯂꯝꯃꯤ ꯑꯗꯨꯝ ꯇꯧꯔꯤꯉꯩ ꯏꯕꯤꯌꯥꯏꯅ ꯋꯥ ꯑꯃ ꯍꯥꯏꯔꯛꯏ ꯅꯪꯕꯨ ꯉꯔꯥꯡ ꯃꯤꯅ ꯄꯤꯔꯛꯄ ꯀꯔꯤ ꯄꯣꯠꯀ ꯆꯥꯔꯨꯕꯒꯦ ꯑꯩ ꯈꯪꯗꯦ ꯏꯆꯦ ꯑꯩ ꯀꯩꯝꯇ ꯆꯥꯗꯦ ꯀꯃꯥꯏꯅ ꯇꯧꯔꯤꯅꯣ ꯈꯪꯗꯦ ꯑꯣ ꯑꯩꯈꯣꯏ ꯃꯥꯅ ꯉꯔꯥꯡ ꯑꯁꯤꯕꯝꯗꯒꯤ ꯄꯨꯔꯛꯄꯅꯦ ꯍꯥꯏꯗꯅ ꯅꯪꯕු ꯀꯣꯝꯂꯥ ꯑꯃꯗꯤ ꯆꯥꯈ꯭ꯔꯤꯕꯗꯨꯗꯤ ꯏꯃꯥꯅ ꯑꯩꯈꯣꯏꯅꯒ ꯆꯥꯕ ꯌꯥꯔꯣꯏ ꯅꯪ ꯈꯛꯇ ꯄꯤꯖꯧ ꯍꯥꯏꯗꯅ ꯍꯥꯏꯈꯤꯕꯗꯣ ꯋꯥꯗꯨꯗ ꯃꯌꯥꯝꯗꯨ ꯉꯛꯄꯅ ꯊꯥꯔꯤꯛꯁꯨ ꯃꯊꯣꯡ ꯈꯪꯗ ꯒ꯭ꯌꯥꯟ ꯉꯥꯎꯅ ꯂꯩ ꯂꯥꯏꯖꯅ ꯀꯩꯅꯣ ꯏꯅꯝꯃꯅ ꯍꯥꯏꯔꯤꯕꯗꯨꯕꯣ ꯃꯇꯥꯡꯁꯤꯗꯕꯨ ꯀꯔꯤ ꯐꯥꯒꯤꯅꯣ ꯑꯣ ꯑꯩꯅꯗꯤ ꯅꯈꯣꯏꯕꯨ ꯏꯃꯥꯒꯨꯝ ꯏꯆꯥꯒꯨꯝ ꯈꯟꯖꯔꯒ ꯉꯁꯤ ꯅꯣꯏꯅ ꯑꯩꯕꯨ ꯍꯥꯠꯅꯕ ꯁꯤꯜꯂꯝꯂꯕ ꯃꯥꯅ ꯑꯩꯒꯤ ꯏꯆꯥꯁꯦ ꯏꯃꯥꯅ ꯍꯥꯠꯄꯅꯤ ꯏꯆꯦꯅ ꯍꯥꯏꯁꯤ ꯆꯨꯝ ꯑꯩ ꯅꯣꯏꯕꯨ ꯉꯥꯡꯕꯤꯕ ꯁꯨꯡꯉꯝ ꯑꯩ ꯁꯨꯡꯉꯝ ꯉꯝꯂꯣꯏ ꯍꯥꯏꯔꯤꯕꯁꯤ ꯊꯥꯔꯤꯛ ꯃꯄꯤ ꯇꯥꯅ ꯅꯠꯇꯦ ꯏꯃꯧ ꯏꯕꯦꯝꯃ ꯏꯃꯥꯅ ꯀꯔꯤꯝꯇ ꯇꯧꯈꯤꯕ ꯂꯩꯇꯦ ꯅꯪ ꯏꯃꯥꯕꯨ ꯊꯥꯖꯧꯅꯦ ꯏꯁꯨ ꯎꯅꯤꯡꯕꯅ ꯉꯥꯎꯔꯕ ꯏꯃꯥꯅ ꯑꯩꯒꯤ ꯏꯁꯨꯗꯨꯕꯨ ꯀꯔꯝꯅ ꯃꯥꯡꯍꯟꯒꯗꯧꯔꯤꯕꯅꯣ ꯅꯪ ꯇꯞꯊꯧꯅꯤ ꯏꯕꯦꯝꯃ ꯋꯥꯔꯤꯗꯨ ꯂꯤꯕ ꯂꯣꯏꯔꯛꯄꯗ ꯂꯥꯏꯖꯁꯨ ꯃꯄꯤ ꯇꯥꯔꯛꯏ ꯅꯨꯃꯤꯠꯇꯨꯗꯒꯤꯅꯤ ꯇꯥꯆꯧ ꯍꯣꯏꯅ ꯏꯃꯥꯗ ꯁꯥꯎꯗꯨꯅ ꯍꯥꯟꯅ ꯌꯦꯡꯈꯤꯗꯕ ꯃꯥꯕꯨ ꯃꯤꯌꯥꯝ ꯃꯃꯥꯡꯗ ꯃꯁꯨ ꯍꯥꯠꯄꯤꯅꯤ ꯍꯥꯏꯗꯨꯅ ꯁꯟꯗꯣꯛꯄꯤꯈꯤ ꯃꯗꯨꯗꯒꯤ ꯏꯃꯥꯁꯦ ꯋꯥꯈꯜ ꯂꯩꯅꯥ ꯑꯣꯟꯗꯨꯅ ꯑꯁꯤꯒꯤ ꯐꯤꯕꯝꯗ ꯂꯩꯔꯛꯈꯤꯕꯅꯤ ꯍꯧꯖꯤꯛ ꯐꯥꯎꯕ ꯏꯃꯥꯁꯦ ꯌꯨꯝꯗꯒꯤ ꯃꯄꯥꯟ ꯊꯣꯛꯇꯅ ꯂꯩꯔꯤꯕꯅꯤ ꯇꯥꯆꯧ ꯇꯌꯥꯏ ꯍꯣꯏꯅꯁꯨ ꯉꯁꯤꯒꯤ ꯃꯇꯧ ꯑꯃꯨꯛ ꯂꯥꯛꯇꯨꯅ ꯈꯠꯅꯕ ꯍꯦꯛꯇ ꯍꯧꯏ ꯅꯣꯏ ꯇꯥꯆꯧꯒꯤꯗꯤ ꯍꯧꯖꯤꯛꯐꯥꯎ ꯃꯆꯥ ꯌꯥꯎꯗ꯭ꯔꯤꯕ꯭ꯔꯥ ꯌꯥꯎꯗ꯭ꯔꯤ ꯑꯩꯈꯣꯏ ꯏꯅꯝꯃꯅ ꯇꯥꯆꯧꯗꯒꯤ ꯆꯍꯤ 2 ꯍꯟꯕꯅꯤ ꯈꯣꯝꯕ ꯋꯥꯈꯜ ꯉꯥꯏꯍꯥꯛ ꯇꯧꯔꯒ ꯐꯔꯦꯁꯤ ꯀꯥ ꯍꯦꯟꯅꯁꯨ ꯈꯟꯖꯤꯜꯂꯨꯅꯨ ꯑꯆꯨꯝꯕꯒꯤ ꯏꯁꯣꯔ ꯂꯩꯔꯤꯗꯨꯅ ꯃꯇꯝ ꯅꯨꯡꯉꯥꯏꯁꯤ ꯀꯣꯅꯨꯡꯗꯅ ꯈꯣꯝꯕꯒꯤ ꯋꯥꯔꯤ ꯉꯥꯛꯇ ꯃꯄꯥꯕꯨ ꯉꯝꯃꯗꯤ ꯃꯌꯥꯝꯕꯨ ꯃꯅꯥꯎ ꯃꯈꯣꯏꯁꯨ ꯋꯥꯔꯤꯗꯨ ꯂꯣꯏꯅ ꯇꯥꯔꯤ ꯑꯗꯨꯅ ꯃꯅꯥꯏ ꯈꯔ ꯂꯣꯟꯅ ꯊꯥꯗꯣꯛꯍꯟꯗꯨꯅ ꯑꯀꯨꯞꯄ ꯋꯥꯔꯣꯜꯁꯤꯡꯗꯨ ꯈꯪꯍꯟꯅꯅꯕ ꯊꯤꯕ ꯍꯧꯈ꯭ꯔꯦꯗꯣ ꯅꯣꯡꯃꯒꯤ ꯅꯨꯃꯤꯠꯅꯤ ꯂꯥꯏꯖ ꯃꯔꯨꯞꯀꯤ ꯁꯦꯜ ꯊꯤꯜꯂꯨꯒꯦ ꯍꯥꯏꯗꯅ ꯂꯥꯡꯂꯦꯟꯒ ꯄꯨꯟꯅ ꯂꯥꯛꯏ ꯇꯥꯟ ꯀꯥꯏꯅ ꯃꯥꯒꯤ ꯉꯝꯕ ꯍꯥꯏꯕ ꯅꯨꯄꯥꯗꯨꯒ ꯇꯝꯐꯥꯒ ꯄꯨꯟꯅ ꯂꯩꯔꯝꯃꯤ ꯉꯝꯕꯅ ꯍꯩꯃ ꯂꯥꯏꯖ ꯀꯥꯏ ꯆꯠꯂꯤꯅꯣ ꯅꯣꯏꯗꯤ ꯅꯪꯗꯤ ꯂꯥꯔꯁꯨ ꯗꯠꯅꯕ ꯅꯨꯄꯥ ꯑꯃꯒ ꯅꯨꯡꯁꯤꯅꯩ ꯅꯣꯏꯗꯒ ꯊꯕꯛ ꯁꯨꯍꯜꯂꯤ ꯍꯥꯏꯅꯦ ꯆꯨꯝꯕ꯭ꯔꯣ ꯂꯥꯡꯂꯦꯟꯅ ꯇꯥꯉꯝꯕ ꯅꯉꯣꯟꯗꯒꯤꯗꯤ ꯂꯥꯏꯔꯕ ꯄꯥꯈꯪꯗꯨꯅꯅꯦ ꯃꯁꯛ ꯐꯖꯕꯗ ꯃꯥꯗ ꯃꯦꯜꯂꯤꯗ ꯇꯥꯉꯝꯕꯗꯤ ꯃꯥꯒꯤ ꯄꯤꯁꯨꯝꯐꯥꯎ ꯐꯪꯗꯦꯗ ꯌꯧꯗꯤꯌꯦ ꯍꯦ ꯀꯩꯅꯣ ꯅꯪꯅ ꯍꯥꯏꯗꯣ ꯑꯉꯥꯡꯅꯤꯅ ꯈꯨꯄꯥꯛꯁꯤꯡ ꯊꯥꯖꯤꯜꯂꯨꯕ ꯃꯁꯤꯒ ꯆꯞ ꯃꯥꯟꯅꯩ ꯁꯤꯁꯨ ꯑꯉꯥꯡꯅ ꯍꯥꯏꯔꯤꯁꯦ ꯑꯆꯨꯝꯕꯅꯤ ꯇꯥꯉꯝꯕꯗꯤ ꯑꯥꯗ ꯂꯩꯍꯧꯔꯦꯗ ꯇꯝꯐꯥꯅ ꯁꯛꯅ ꯆꯥꯕ ꯌꯥꯗꯧꯔꯤꯕꯣ ꯏꯕꯦꯝꯃ ꯑꯩꯈꯣꯏ ꯇꯥꯉꯝꯕꯗꯧꯅ ꯁꯦꯜ ꯄꯥꯏꯕ ꯑꯣꯏꯔꯗꯤ ꯐꯩ ꯂꯥꯏꯔꯁꯨ ꯗꯠꯅꯕꯗꯨꯅ ꯍꯌꯦꯡ ꯅꯪꯒꯤ ꯅꯅꯤꯡ ꯊꯨꯡꯍꯟꯕ ꯉꯝꯒꯗꯧꯔꯤꯕꯣ ꯂꯦꯝꯖꯔꯦꯗ ꯏꯕꯦꯝꯃ ꯅꯠꯇ꯭ꯔ ꯇꯥꯉꯝꯕ ꯃꯥꯅꯤ ꯆꯨꯝꯃꯤ ꯑꯩꯈꯣꯏ ꯇꯝꯐꯥꯅ ꯍꯥꯏꯕ ꯑꯩꯁꯨ ꯌꯥꯒꯗ꯭ꯔꯅ ꯁꯨꯝ ꯇꯧꯕꯅꯤ ꯑꯗꯨꯕꯨ ꯌꯥꯗ꯭ꯔꯕꯅꯤꯅ ꯇꯣꯏꯗꯅ ꯇꯝꯐꯥ ꯂꯩꯔꯦ ꯑꯩꯒꯤꯗꯤ ꯂꯥꯡꯂꯦꯟꯅ ꯏꯆꯦ ꯇꯝꯐꯥ ꯅꯪꯒ ꯇꯥꯉꯝꯕꯒꯗꯤ ꯌꯦꯡꯕꯗ ꯐꯅ ꯑꯗꯨꯝ ꯆꯥꯟꯅꯔꯦ ꯅꯃꯥꯏꯅꯤꯗꯣ ꯁꯥꯡꯇꯛ ꯇꯧꯔꯗꯅ ꯍꯥꯃꯦꯡ ꯃꯇꯩ ꯃꯅꯥꯎꯕꯨ ꯃꯥꯜꯂꯤ ꯂꯥꯡꯂꯦꯟ ꯅꯣꯛꯏ ꯂꯥꯏꯖꯁꯨ ꯅꯣꯛꯄꯤ
Kaino, kay wari dano, aduk yam thawai tanan noida. Langlen, hameng matay manawgi wari ni ibang komba. Kaidagi hameng nuni, soida lebro. Aw, lay, yam nakna lay. Laizana, yari nangso. Numidang ni, sak saba toknara matungdani, chawbana, masanupibu kausinduna hai. Bema, ipa susun silaklito. Aduna, ipa nang kasik suba no bangamlingi sida, isagi mapam saba mayeng laga, tazaba pami, nang bukari kaliki. Baba, ay luhong laroy kita, ay sida sublay ki. Ay, angawbi, maduya din. Nang angang magsunatrabani. Nang gibo, kang nasanaba laybro. Laytida, atay di kang te, ipa di, isa ko masi onok na bunong sikre. Suba no masukali, lamsat na pazarib. Layra na su, nang bunongay na tambangam gani. Ipa na kangi masimad, nang bukari kali. As kahit ay na baba, mi masagi wasu tada na, kuy baba si suba. Ay datum zawragi. Baba na tanda, pakalda, sagalaw. Ye, masigin yan. Somna komba so, mapabong na kausindo na, wahang kaya hangli. Ipagi komba. Nang na, laybak niyam na, saktak tokta na. Loto na ibagi maramdi, asiwari ko. Ipaibo ko. Nasana soy hibak-hibak yaro so, gagpiyo. Nang na nasak loli kay, nang gimangzaba kaya lakani ko. Nang masimadi kang ko. Isa di, pimal seto na, lamzaw sorta, ko'y sasali hay rin. Maduna limzari na. Matung tawhidaba tabak tawramlabadi ipawu phati haiganu ko nangse ningthau igi isani haibasi kaukthok phade ngayatang pumba ikok thak thapsari paibu nasai gi su aning makhara leibana atuk tawzabani kari kaibage masi yengu ko farisi nupi masa du kamdo ningthau gi mamom loi kaya nangona thajage haiduna masing khangda lakhi madu nangna yaba kauba leitraga misam leisabi duda atuk yamna lupluriba kari gi kari karam magul yauriba tamui pada Ipaibu ko. Nasagi mapamdadi, ningthau masa, misam masa, karisu kaidokte, kaisu toidokte. Marudi, pusil siyengba, thamoy siyengba duni. Madugi gulpung namak, mangonda yaw, minung sisawi. Adudi, mangonda di, nang buras kumar ni hayna saktak labra. Tagsadi, nachayagi pimal setna sakta madubura ka. Mana, minung sipumu ulakibani. Pari, isagi pamada, ipana tinglabay. Adubo nang, Satloto layba yama matam natri, simadi nang ningsibo. Pagani paibo ko. Ahing du makomba, konong da yari kitri, magi sagol tawduna ahing du da. Laizo hagi kontong maya dilip lay, wakalamadi kalay. Ahing di soydana. Ayga siyang masak, nangonda taglagi ko laysa. Nang may waro gadranay. Nangonda minam kiyay du na. Na magset, nang munong shibagini ko. Nang masimadi kang biyo. Matangi na mit toinaw, imungdagi hatu-hatu senturai, ko'y law-lawi. Ay, sana loy na hurang tre, kamay tong ni Sidia. Humoy tasaw, ang tathuromi, kamay tong ni Sibo. Imong dalaram basingdo, mahi-mahi sentok na rin. Kaidaw ragi nupinang mo. Yawrak pa sida, ko'y lawit-lawar na. Ho, ay yupo da tamba sana kaido, ang dalaram drahewani. Mino hurang tre ba, kamay tong din no. Ho, ima, nasadi magzari da ko. Upo dalay ba sana bo, kanasang lang hurang doon no isya, ang tamo na yengo. Yenga ba ninye, lay Jamie, upo ka sa paglaba ni, maning tong suang labi. Nang naman posaydo, tambada, saksina tamti. Ay singnay ko, masya, noy kinama ang ngawbis na soy nga hurang mo arang gani. Ang tahan mo silaw si, hima, lao mi. Ira, hima na, dubo ka may hurang doon, nang sukay ngamnida. Asya, niyapi ni kaw mo, na maasya, tao ngambi ni, lao ay sini ko. Tamha na kay sakragi, yaw din. Kangdi ay, yam tunam na lao si. Ngay ko isya, ay sulaki. Makoy marido po na lagto na, tariki sumang doon lep-lari. Hey! Kana lay, thuraw tu na. Laiza, langlen. Toy sira ba noy ba? Laiza na thurai, mathangda, langlen ga saubu ga su thurai. Kaidawragi na ma. Kaday, aigi sana mayam do, hausi kong puturo. Pazana hari nesti puturo. Kainoy naman na haidu, kaidagi sana no. Ayok sida, kanaba huba lakli bro, inamoy gisya. Kari, kanaba huba kaidi kaino, ha? Migi sana hura naga kanaba huba kaidi kaino ba ha? Puturo tu na. Aibu, matam yam na mangkan gan. Kari no ni mo biyama. Ay isa no pina nang isa na hurali haibadi nang buho bro taba yaba wa oidine nang gido. Oh, pabasu sana huran masi yauri boy de. Noi maya manaraga hurali boy de. Wait aso nang sukra hayu kaidorage sum libra lady dubo. Sauran ika tawduna. Baba namong no pinari sibo iman naga hurali bisa. Jawba piendabana. Ipagi so. Oh, ako isi ay poksa ba isa duni ko. Napay koy doon sinduna. Hural bigi mingthol pawo piraba. Ipa saudi ko, ipa saudi so. Ayay ma, nanggina kamdaw ba? Nanggina kari magre, hayo. Lariba lan tum singse.
ꯅꯣꯏꯒꯤ ꯉꯥꯛꯇꯅꯤꯅꯦ ꯏꯄꯥꯅ ꯂꯣꯏꯅ ꯄꯤꯒꯅꯤ ꯅꯪꯒꯤ ꯅꯃꯥꯁꯦ ꯑꯉꯥꯎꯕꯤ ꯅꯠꯇꯦꯅꯦ ꯃꯁꯦ ꯅꯪꯕꯨ ꯍꯦꯛ ꯄꯣꯛꯂꯤꯕ ꯅꯃꯥꯗꯨꯅꯤꯅꯦ ꯅꯈꯣꯏꯗꯤ ꯊꯨꯅꯁꯨ ꯀꯥꯎꯏꯗ ꯑꯣ ꯅꯃꯥꯁꯤꯗ ꯐꯥꯎꯕ ꯅꯈꯣꯏꯅ ꯍꯨꯔꯥꯟꯕꯒꯤ ꯃꯤꯡꯊꯣꯜ ꯄꯤꯔꯤꯕ ꯏꯄꯥ ꯄꯦꯜꯂꯤ ꯏꯆꯥ ꯄꯣꯛꯆꯕꯒꯤ ꯃꯍꯩ ꯌꯥꯜꯂꯤ ꯉꯁꯤꯗꯤ ꯏꯄꯥ ꯅꯨꯡꯉꯥꯏꯔꯦ ꯑꯁꯨꯛ ꯀꯨꯏꯕ ꯃꯇꯝꯁꯤꯗ ꯅꯆꯜ ꯑꯅꯤꯁꯤꯒꯤ ꯀꯔꯤ ꯑꯋꯥꯠꯄ ꯂꯩꯔꯤ ꯍꯥꯏꯅ ꯅꯣꯡꯃꯇꯁꯨ ꯍꯪꯗꯕ ꯌꯦꯡꯂꯛꯇꯕ ꯑꯗꯨꯒ ꯉꯁꯤꯅ ꯀꯩꯁꯨ ꯂꯩꯇꯕ ꯑꯔꯪ ꯑꯔꯥꯛ ꯈꯔꯒꯤ ꯅꯈꯣꯏꯅ ꯕꯗꯅꯥꯝ ꯑꯃꯨꯛ ꯑꯩꯈꯣꯏꯗ ꯄꯤꯕ ꯂꯥꯛꯂꯤꯕ ꯁꯤꯗꯕꯨ ꯍꯔꯥꯎꯗꯅ ꯀꯅꯥꯅ ꯍꯔꯥꯎꯒꯅꯤ ꯑꯆꯧꯕ ꯌꯥꯏꯃ ꯈꯨꯝꯃꯨꯅꯤ ꯇꯨꯃꯤꯟ ꯂꯩꯅꯩ ꯃꯣꯏ ꯃꯔꯤꯗꯣ ꯆꯥꯎꯕ ꯄꯦꯟꯗꯕ ꯍꯦꯃꯟꯈꯤꯕꯅ ꯉꯁꯤꯗꯤ ꯋꯥ ꯉꯥꯡꯕ ꯂꯦꯞꯈꯤꯗ꯭ꯔꯦ ꯏꯃꯧꯁꯥ ꯏꯆꯥꯆꯥ ꯑꯩꯈꯣꯏ ꯃꯤꯑꯣꯏꯕ ꯍꯥꯏꯕꯁꯦ ꯈ꯭ꯋꯥꯏꯗꯒꯤ ꯇꯝꯊꯤꯕ ꯁꯥ ꯃꯈꯜ ꯑꯃꯅꯤ ꯃꯤꯑꯣꯏꯕ ꯑꯩꯈꯣꯏꯃꯨꯛ ꯇꯝꯊꯤꯕ ꯁꯥ ꯂꯩꯇꯦ ꯀꯜꯂꯛꯄ ꯃꯤꯍꯧꯕ ꯃꯤꯒꯤ ꯅꯨꯡꯉꯥꯏ ꯌꯥꯏꯐꯕ ꯎꯔꯒ ꯀꯜꯂꯛꯇꯨꯅ ꯍꯦꯛ ꯊꯨꯒꯥꯏꯅꯕ ꯍꯣꯠꯅꯕ ꯃꯁꯤ ꯃꯤꯑꯣꯏꯕꯒꯤ ꯂꯤꯆꯠꯅꯤ ꯑꯗꯨꯕꯨꯅꯦ ꯑꯩꯈꯣꯏ ꯃꯤꯑꯣꯏꯕꯒꯤ ꯄꯨꯟꯁꯤꯁꯦ ꯌꯥꯝꯅ ꯇꯦꯜꯂꯤ ꯃꯁꯤꯗ ꯅꯨꯡꯉꯥꯏꯅꯗꯕ ꯊꯝꯅꯔꯒ ꯀꯔꯤ ꯀꯥꯟꯅꯕ ꯐꯪꯒꯅꯤ ꯅꯈꯣꯏꯅꯕꯨ ꯅꯨꯡꯉꯥꯏ ꯂꯩꯍꯧꯒꯦ ꯍꯥꯏꯔꯕꯗꯤ ꯏꯄꯥ ꯏꯆꯥ ꯌꯨꯝꯁꯤ ꯊꯥꯗꯣꯛꯇꯨꯅ ꯆꯠꯈ꯭ꯔꯣ ꯍꯥꯏꯔꯕꯁꯨ ꯆꯠꯈꯤꯒꯦꯅꯦ ꯏꯄꯥꯗꯤ ꯀꯔꯤꯝꯇ ꯀꯜꯂꯛꯇꯦ ꯇꯨꯃꯤꯟ ꯂꯩꯔꯝꯕ ꯏꯕꯦꯌꯥꯏ ꯍꯟꯗꯛꯇꯤ ꯃꯈꯣꯜ ꯊꯣꯛꯅ ꯀꯞꯊꯣꯔꯛꯂꯦ ꯃꯥꯅꯦ ꯑꯩꯅ ꯄꯨꯛꯆꯦꯜ ꯄꯤꯛꯂꯨꯕꯅ ꯅꯨꯡꯁꯤ ꯆꯥꯟꯅꯅ ꯂꯩꯖꯔꯝꯕ ꯏꯃꯨꯡꯁꯦ ꯑꯩꯅ ꯃꯔꯝ ꯑꯣꯏꯔꯒ ꯊꯨꯒꯥꯏꯈꯤꯕꯅꯦ ꯃꯥꯅꯦ ꯑꯩꯅ ꯄꯨꯝꯅꯃꯛ ꯊꯨꯒꯥꯏꯕꯅꯦ ꯏꯅꯥꯎ ꯅꯪ ꯑꯩꯕꯨ ꯑꯃꯨꯛꯇ ꯉꯥꯛꯄꯤꯌꯨ ꯅꯆꯦ ꯑꯩꯅ ꯋꯥꯈꯜ ꯊꯦꯜꯂꯨꯕꯅꯦ 이자도 아이는 막나만 신기만해 이미 때 싸우는 건 아우들 레이링이 당나나 싸우기 더리 칸바다 아이는 깔락두나 떠오기만해 이 말이 그술란다만해 뽕나막 아이는 떠오기만해 난 지혜의 복대가 비우니나 그리 해보이시야 이베야이 비엔다바나 마시기 마마이다 쿠박나 타실리 아도 복시야 빅바 미기 농아이부 우르가 깔락 아이는 낭부 ꯉꯥꯛꯄꯤꯕ ꯑꯩꯅ ꯏꯃꯥꯗ ꯀꯌꯥꯗ ꯂꯥꯟꯅ ꯂꯧꯔꯨꯕ ꯑꯗꯨꯒ ꯅꯪꯅ ꯑꯩꯈꯣꯏ ꯈꯨꯗꯤꯡꯃꯛꯇ ꯎꯠꯆꯩꯔꯝꯕ ꯑꯩꯒꯤ ꯏꯆꯥꯗꯤ ꯅꯪꯒꯤ ꯅꯆꯥ ꯅꯠꯇꯕ꯭ꯔꯣ ꯅꯠꯇꯕ꯭ꯔꯣ ꯅꯪ ꯃꯗꯨ ꯀꯔꯤꯒꯤ ꯈꯪꯗꯦ ꯃꯌꯥꯝꯗꯨ ꯉꯛꯄꯅ ꯆꯥꯎꯔꯦꯜꯁꯨ ꯏꯀꯥꯏꯕꯅ ꯃꯃꯥꯏ ꯊꯝꯐꯝ ꯂꯩꯇ꯭ꯔꯦ ꯇꯥꯏꯅꯐꯝ ꯈꯪꯗ ꯃꯥꯒꯤ ꯅꯨꯄꯤꯕꯨ ꯐꯨꯕ ꯍꯧꯔꯛꯏ ꯂꯥꯏꯖꯅ ꯈꯥꯝꯗꯣꯛꯏ ꯇꯥꯁꯧ ꯌꯥꯔꯤꯁꯤ ꯇꯣꯛꯄꯤꯔꯣꯕ ꯑꯗꯨꯝꯅ ꯂꯩꯔꯤꯉꯩ ꯀꯣꯟꯊꯣꯡꯂꯣꯝꯗꯒꯤ ꯐꯤꯃꯨ ꯁꯦꯠꯄ ꯂꯥꯟꯃꯤ ꯈꯔꯒ ꯂꯣꯏꯅꯗꯨꯅ ꯔꯥꯖꯀꯨꯃꯥꯔ ꯑꯃꯒꯤ ꯆꯞ ꯆꯥꯔꯕ ꯐꯤꯖꯣꯜ ꯁꯦꯠꯇꯨꯅ ꯈꯣꯝꯕꯒ ꯃꯄꯥꯏꯕꯨꯡ ꯋꯥꯡꯕ꯭ꯔꯦꯟꯗ ꯆꯪꯂꯛꯏ ꯃꯌꯥꯝꯗꯣ ꯍꯦꯟꯅ ꯉꯛꯂꯤ ꯅꯤꯡꯊꯧꯅ ꯂꯥꯛꯂꯤꯕꯗꯨ ꯀꯔꯝꯅ ꯈꯜꯂꯤ ꯃꯌꯥꯝꯗꯣ ꯃꯀꯣꯛ ꯅꯣꯟꯊꯔꯒ ꯈꯨꯔꯨꯝꯅꯩ ꯆꯥꯎꯕ ꯆꯦꯟꯁꯤꯟꯗꯨꯅ ꯅꯤꯡꯊꯧꯒꯤ ꯈꯨꯌꯥꯗ ꯇꯨꯗꯨꯅ ꯏꯅꯤꯡꯊꯧ ꯅꯅꯥꯏꯒꯤ ꯌꯨꯝꯗ ꯊꯥꯖꯗꯅ ꯂꯦꯡꯕꯤꯔꯛꯄꯕꯨ ꯀꯔꯤ ꯇꯥꯛꯄꯤꯒꯗꯕ ꯐꯤꯗꯥ ꯁꯣꯝꯗ ꯂꯦꯡꯁꯤꯟꯕꯤꯌꯨꯗꯣ ꯀꯗꯥꯏ ꯑꯩꯒꯤ ꯏꯃꯧ ꯑꯩꯒꯤ ꯏꯆꯥ ꯔꯥꯖꯀꯨꯃꯥꯔ ꯌꯥꯏꯃꯒꯤ ꯃꯧ ꯃꯁꯛ ꯌꯦꯡꯕ ꯂꯥꯛꯂꯤꯕꯅꯤ ꯋꯥꯗꯨꯗ ꯍꯦꯟꯅ ꯉꯛꯅꯔꯦ ꯀꯞꯅꯔꯝꯕ ꯄꯨꯝꯁꯥꯏ ꯂꯥꯏꯖꯗꯤ ꯈꯣꯝꯕꯗ ꯑꯃꯨꯛ ꯌꯦꯡ ꯅꯤꯡꯊꯧꯗ ꯑꯃꯨꯛ ꯌꯦꯡ ꯇꯧꯗꯨꯅ ꯉꯛꯄꯅ ꯆꯞ ꯂꯦꯞꯇꯨꯅ ꯂꯩꯔꯤ ꯋꯥꯡꯕ꯭ꯔꯦꯟꯅ ꯀꯅꯥꯅꯣ ꯑꯩꯒꯤ ꯏꯆꯥꯗ ꯈꯣꯟꯗꯥ ꯊꯤꯕ ꯋꯥꯍꯩꯕꯨ ꯁꯤꯖꯤꯟꯅꯈꯤꯕ ꯃꯤꯑꯣꯏꯁꯤꯡꯗꯣ ꯃꯄꯥ ꯑꯩ ꯂꯥꯛꯂꯤꯉꯩ ꯑꯍꯛꯄ ꯆꯩꯔꯥꯛ ꯄꯤꯔꯝꯒꯦꯗꯣ ꯍꯩꯃ ꯀꯗꯥꯏ ꯅꯣꯏꯒꯤ ꯃꯧꯗꯤ ꯂꯥꯏꯖ ꯀꯗꯥꯏꯅꯣ ꯂꯥꯏꯖ ꯄꯥꯈꯠꯆꯅ ꯅꯤꯡꯊꯧꯒꯤ ꯃꯈꯣꯡ ꯁꯣꯛꯇꯨꯅ ꯈꯨꯔꯨꯝꯖꯔꯒ ꯏꯅꯤꯡꯊꯧ ꯏꯄꯥ ꯏꯕꯨꯡꯉꯣ ꯉꯁꯥꯏꯒꯤꯗꯤ ꯊꯃꯣꯏꯅ ꯈꯣꯏꯗꯥꯕ ꯇꯝꯕ ꯃꯥꯕꯨ ꯂꯩꯖꯔꯦ ꯇꯣꯂꯕꯤ ꯑꯩꯗꯤ ꯔꯥꯖꯀꯨꯃꯥꯔ ꯃꯥꯒꯤ ꯇꯥꯂꯣꯏ ꯑꯣꯏꯕꯗ ꯃꯇꯤꯛ ꯆꯥꯖꯗꯦ ꯂꯝ ꯍꯦꯜꯂꯤ ꯍꯥꯏꯕꯤꯒꯅꯨ ꯅꯁꯥꯕꯨ ꯉꯥꯛꯄꯤꯌꯨ ꯏꯅꯤꯡꯊꯧ ꯋꯥꯡꯕ꯭ꯔꯦꯟ ꯑꯃꯗꯤ ꯈꯣꯝꯕ ꯌꯦꯡꯅꯗꯨꯅ ꯅꯣꯛꯏ ꯑꯄꯪꯕꯤ ꯃꯇꯧꯕꯨ ꯎꯔꯒ ꯀꯔꯤꯒꯤ ꯑꯩꯒꯤ ꯆꯤꯟꯊꯛꯇ ꯈꯨꯝꯕ ꯁꯥꯔꯗꯅ ꯑꯩꯒꯤ ꯏꯆꯥꯕꯨ ꯀꯩꯁꯨ ꯂꯩꯇꯕ ꯃꯤꯆꯝ ꯑꯃꯒ ꯆꯥꯡꯗꯝꯅꯕꯗꯤ ꯑꯍꯛꯄ ꯆꯩꯔꯥꯛ ꯐꯪꯒꯅꯤꯗꯣ ꯂꯥꯏꯖ ꯏꯔꯥ ꯊꯥꯡꯅ ꯅꯥꯀꯜꯗ ꯂꯦꯞꯂꯤꯕ ꯈꯣꯝꯕꯗ ꯌꯦꯡꯖꯩ ꯈꯣꯝꯕ ꯂꯥꯏꯖꯕꯨ ꯍꯧꯒꯠꯄꯤꯗꯨꯅ ꯀꯔꯤꯒꯤ ꯃꯤꯠꯇ ꯏꯔꯥ ꯊꯥꯡꯅꯤ ꯅꯪꯒꯤ ꯂꯩꯔꯤꯕꯁꯤꯗꯤ ꯑꯩꯁꯦ ꯑꯇꯩ ꯀꯅꯥꯁꯨ ꯅꯠꯇꯦ ꯅꯪꯒꯤ ꯂꯥꯏꯔꯕ ꯂꯝꯖꯥ ꯃꯆꯥꯗꯨꯅꯤ ꯑꯄꯪꯕꯤ ꯑꯩꯗꯤ ꯅꯪ ꯈꯛꯇꯃꯛ ꯅꯨꯡꯁꯤ ꯔꯥꯖꯀꯨꯃꯥꯔ ꯃꯍꯥꯛꯁꯨ ꯄꯥꯝꯖꯗꯦ ꯑꯩꯗꯤ ꯅꯪ ꯈꯛꯇ ꯄꯥꯝ ꯅꯪ ꯈꯛꯇꯁꯨ ꯅꯨꯡꯁꯤ ꯅꯪꯒ ꯊꯨꯡꯅꯔꯣꯏꯗꯕ ꯑꯣꯏꯔꯕꯗꯤ ꯑꯩ ꯏꯁꯥ ꯏꯊꯟꯇ ꯁꯤꯖꯒꯅꯤ ꯋꯥꯡꯕ꯭ꯔꯦꯟ ꯂꯥꯏꯖꯒꯤ ꯋꯥꯕꯨ ꯇꯥꯕꯗ ꯄꯦꯟꯖꯗꯨꯅ ꯈꯣꯟꯖꯦꯜ ꯊꯣꯛꯅ ꯅꯣꯛꯂꯒ ꯍꯥꯏꯔꯛꯏ ꯏꯃꯧ ꯏꯕꯦꯝꯃ ꯅꯪꯒꯤ ꯂꯥꯏꯔꯕ ꯂꯝꯖꯥ ꯃꯆꯥꯁꯤ ꯅꯤꯡꯊꯧ ꯑꯩꯒꯤ ꯏꯆꯦꯅꯤꯅꯦ ꯑꯩꯒꯤ ꯔꯥꯖꯀꯨꯃꯥꯔ ꯌꯥꯏꯃꯅꯤꯅꯦ ꯂꯥꯏꯖ ꯉꯛꯄꯅ ꯈꯣꯝꯕꯗ ꯌꯦꯡꯈꯤꯕ ꯆꯥꯎꯕ ꯍꯣꯏꯗꯤ ꯍꯔꯥꯎꯕꯅ ꯉꯝꯈꯩ ꯂꯩꯈꯤꯗ꯭ꯔꯦ ꯏꯕꯦꯌꯥꯏ ꯍꯣꯏꯁꯨ ꯃꯇꯧꯗꯨ ꯎꯕꯗ ꯅꯣꯛꯆꯩ ꯄꯦꯟꯖꯩ ꯈꯣꯝꯕꯅ ꯑꯩꯕꯨ ꯉꯥꯎꯕ ꯂꯥꯏꯖ ꯅꯪꯉꯣꯟꯗ ꯅꯝꯊꯥꯛ ꯑꯃ ꯇꯧꯈ꯭ꯔꯦ ꯅꯪꯕꯨ ꯉꯁꯤ ꯑꯩꯒꯤ ꯏꯔꯥꯜꯌꯥꯏꯗ ꯄꯨꯔꯒ ꯂꯦꯞꯂꯦ ꯆꯠꯂꯁꯤꯗꯣ ꯂꯥꯏꯖ ꯄꯩꯊꯣꯛꯏ ꯍꯥꯏꯔꯝꯃꯤ ꯑꯩꯉꯣꯟꯗ ꯃꯤꯅꯝꯕꯒꯤ ꯗꯟꯗꯤ ꯑꯃꯗꯤ ꯐꯪꯖꯔꯣ ꯅꯨꯃꯤꯠ ꯍꯨꯝꯅꯤ ꯅꯁꯛꯇꯣ ꯑꯩꯒꯤ ꯃꯥꯡꯗ ꯎꯠꯄꯤꯔꯛꯀꯅꯨ ꯃꯔꯤꯅꯤ ꯁꯨꯕ ꯅꯨꯃꯤꯠꯇ ꯑꯩꯕꯨ ꯂꯧꯕ ꯂꯥꯛꯄꯤꯌꯨ ꯔꯥꯖꯀꯨꯃꯥꯔ ꯆꯤꯟꯊꯤꯕ ꯍꯥꯏꯔꯝꯂꯒ ꯏꯃꯨꯡꯗ ꯆꯪꯈꯤ ꯈꯣꯝꯕ ꯏꯀꯥꯏ ꯅꯨꯡꯁꯤ ꯌꯥꯅꯩ ꯃꯌꯥꯝꯗꯨꯗꯤ ꯅꯣꯛꯏ ꯍꯦꯟꯕꯅ
ꯔꯥꯖꯀꯨꯃꯥꯔ ꯑꯩꯈꯣꯏꯕꯨ ꯑꯝꯇ ꯉꯥꯛꯄꯤꯌꯨ ꯈꯪꯖꯗꯕꯅ ꯍꯥꯏꯍꯩꯗꯕ ꯀꯌꯥ ꯍꯥꯏꯈ꯭ꯔꯦ ꯆꯥꯎꯔꯦꯜꯅ ꯃꯥꯅꯤ ꯔꯥꯖꯀꯨꯃꯥꯔ ꯑꯩꯈꯣꯏꯕꯨ ꯉꯥꯛꯄꯤꯌꯨ ꯏꯆꯜꯕꯨ ꯁꯣꯏꯗꯅ ꯔꯥꯖꯀꯨꯃꯥꯔꯗ ꯊꯥꯖꯒꯅꯤ ꯑꯋꯥꯠꯄ ꯑꯝꯇ ꯂꯩꯍꯟꯖꯔꯣꯏꯗꯣ ꯈꯣꯝꯕꯅ ꯏꯆꯦ ꯑꯍꯜ ꯅꯪꯒꯤ ꯁꯅꯥꯗꯣ ꯇꯝꯐꯥꯅ ꯍꯨꯔꯥꯟꯗꯨꯅ ꯄꯨꯈ꯭ꯔꯕꯅꯤ ꯉꯝꯕ ꯍꯣꯏꯗ ꯂꯩꯍꯧꯔꯕꯅꯤ ꯂꯧꯕꯤꯔꯨꯔꯣ ꯁꯅꯥꯁꯤꯡꯗꯣ ꯊꯣꯏꯅꯥꯎꯁꯨ ꯏꯀꯥꯏꯕꯅ ꯃꯃꯩ ꯉꯥꯡꯁꯤꯜꯂꯤ ꯆꯥꯎꯔꯦꯜꯁꯨ ꯃꯥꯒꯤ ꯅꯨꯄꯤꯗ ꯆꯩꯔꯛꯏ ꯇꯧꯉꯝꯕꯤ ꯅꯅꯥꯎ ꯅꯨꯄꯤ ꯍꯨꯔꯥꯟꯕꯤꯗꯣ ꯑꯩꯒꯤ ꯌꯨꯝꯗ ꯑꯃꯨꯛ ꯍꯟꯅ ꯆꯪꯍꯜꯂꯛꯄ ꯌꯥꯔꯣꯏ ꯅꯪ ꯁꯤꯔꯦ ꯈꯪ ꯆꯪꯍꯜꯂꯛꯄꯗ ꯑꯁꯨꯝꯅ ꯃꯇꯝ ꯈꯔ ꯂꯩꯔꯒ ꯂꯩꯕꯥꯛ ꯄꯨꯡꯖꯥꯎ ꯊꯤꯟꯅ ꯈꯣꯝꯕꯒ ꯂꯥꯏꯖꯒꯁꯨ ꯂꯨꯍꯣꯡꯗꯨꯅ ꯅꯨꯡꯉꯥꯏ ꯌꯥꯏꯐꯅ ꯄꯥꯟꯈꯤꯔꯝꯃꯤ